ꯑꯍꯥꯟꯕꯃꯛꯇꯗ ꯃꯌꯥꯝꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯅꯤꯡꯒꯣꯜ ꯑꯃꯗꯤ ꯃꯧ꯫ ꯋꯥꯔꯤ ꯑꯁꯤꯕꯨ ꯏꯕꯤꯔꯛꯄꯅ ꯋꯥꯏꯈꯣꯝ ꯕꯂꯥ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯉꯁꯤ ꯂꯥꯡꯂꯦꯟꯒꯤ ꯂꯨꯍꯣꯡꯕ ꯅꯨꯃꯤꯠꯅꯤ꯫ ꯑꯗꯨꯕꯨ ꯃꯥꯒꯤ ꯃꯅꯝꯃ ꯑꯣꯏꯔꯤꯕ ꯑꯔꯨꯕꯤꯗꯤ ꯃꯥꯒꯤ ꯀꯥ ꯑꯗꯨꯗ ꯐꯝꯗꯨꯅ ꯋꯥꯈꯜ ꯇꯧꯔꯤ꯫ ꯀꯔꯤꯒꯤ ꯑꯩꯅ ꯃꯥꯒꯤ ꯂꯨꯍꯣꯡꯕ ꯑꯁꯤꯗ ꯌꯥꯎꯗꯣꯏꯕ? ꯃꯁꯛ ꯑꯁꯦ ꯑꯩ ꯁꯨꯛꯌꯦꯡ ꯍꯦꯛ ꯌꯦꯡꯖꯅꯤꯡꯗꯦ꯫ ꯑꯎꯟꯄꯣꯠ ꯐꯪꯂꯤ, ꯃꯈꯣꯏ ꯇꯥꯆꯧꯗ ꯏꯟꯁꯤꯟꯗꯨꯅ ꯇꯪꯈꯥꯏ ꯑꯃꯗꯤ ꯎꯜꯍꯜꯂꯦꯗꯅ꯫ ꯑꯩ ꯉꯁꯤꯒꯤ ꯃꯥꯒꯤ ꯂꯨꯍꯣꯡꯕꯁꯦ ꯁꯨꯛꯌꯥꯎ ꯍꯦꯛ ꯌꯥꯎꯔꯣꯏꯕ ꯑꯩ꯫ ꯑꯁꯤ ꯈꯟꯗꯨꯅ ꯃꯍꯥꯛ ꯂꯩꯔꯤ꯫ ꯇꯥꯟꯖꯥꯁꯤꯗ ꯃꯄꯥꯜꯗꯒꯤ ꯃꯥꯒꯤ ꯃꯄꯨꯔꯣꯏꯕ ꯑꯣꯏꯔꯤꯕ ꯈꯣꯝꯕꯗꯨ ꯃꯈꯣꯏꯒꯤ ꯀꯥꯗꯨꯗ ꯆꯪꯂꯛꯏ꯫ ꯈꯣꯝꯕꯅ ꯍꯥꯏ, "ꯍꯩ, ꯀꯩꯅꯣ ꯅꯪꯕꯨ ꯃꯄꯥꯜꯗꯁꯨ ꯑꯃꯠꯇ ꯊꯣꯛꯂꯛꯇꯦ? ꯀꯥ ꯃꯅꯨꯡ ꯑꯁꯤꯗ ꯑꯗꯨꯃꯛ ꯂꯩꯔꯒꯦ ꯍꯥꯏꯔꯤꯕ꯭ꯔꯣ?" ꯑꯔꯨꯕꯤ ꯃꯄꯨꯔꯣꯏꯕꯅ ꯍꯥꯏꯔꯤꯕ ꯑꯗꯣ ꯀꯔꯤꯁꯨ ꯈꯨꯝꯗꯦ꯫ ꯈꯣꯝꯕꯅ ꯈꯔꯒ ꯆꯪꯁꯤꯟꯗꯨꯅ, "ꯑꯔꯨꯕꯤ, ꯅꯪꯕꯨ ꯀꯩꯗꯧꯔꯒꯦ ꯍꯥꯏꯋꯥꯅꯤ? ꯂꯨꯍꯣꯡꯕꯒꯤ ꯑꯃꯨꯛ ꯇꯣꯏꯕ? ꯃꯄꯥꯜ ꯑꯁꯤꯗ ꯃꯤ ꯃꯌꯥꯝ ꯑꯃ ꯂꯥꯛꯇꯨꯅ ꯇꯤꯟꯗꯨꯅ ꯂꯥꯡꯍꯧꯔꯤꯕ, ꯑꯗꯨꯒ ꯅꯪꯅ ꯀꯥ ꯃꯅꯨꯡꯁꯤꯗ ꯑꯗꯨꯝ ꯂꯩꯔꯤꯕ?" ꯍꯟꯗꯛꯃꯨꯛꯇꯤ ꯑꯔꯨꯕꯤꯗꯨ ꯃꯃꯤꯠ ꯑꯅꯤꯗꯨꯅ ꯐꯩꯖꯩ ꯌꯦꯡꯗꯨꯅ ꯍꯥꯏꯔꯛꯏ, "ꯀꯅꯥꯒꯤ ꯂꯨꯍꯣꯡꯕ? ꯀꯅꯥꯒꯤ ꯂꯨꯍꯣꯡꯕꯅꯣ?" ꯀꯩꯅꯣ ꯑꯔꯨꯕꯤ, ꯅꯪꯕꯨ ꯉꯥꯎꯔꯕ꯭ꯔꯣ? ꯉꯁꯤ ꯑꯁꯦ ꯑꯩꯈꯣꯏ ꯂꯥꯡꯂꯦꯟꯒꯤ ꯂꯨꯍꯣꯡꯕ ꯅꯨꯃꯤꯠꯅꯤ꯫ ꯃꯄꯥꯜꯗ ꯃꯤꯅ ꯀꯣꯏꯔꯥꯡ ꯂꯥꯡꯅꯔꯤꯕꯁꯦ ꯅꯪꯁꯨ ꯉꯥꯏꯍꯥꯛꯇ ꯊꯣꯛꯂꯒ ꯌꯥꯎꯔꯨꯕ ꯌꯥꯏꯅ꯫ ꯑꯩꯗꯤ ꯀꯔꯤ ꯇꯧꯕꯒꯤ ꯃꯥꯒꯤ ꯂꯨꯍꯣꯡꯕ ꯑꯁꯤꯕꯨ ꯌꯥꯎꯗꯣꯏꯕ? ꯍꯣ ꯃꯈꯣꯏ ꯇꯥꯆꯧ, ꯑꯩꯗꯤ ꯂꯨꯍꯣꯡꯕꯁꯦ ꯌꯥꯎꯕ ꯉꯝꯖꯔꯣꯏ꯫ ꯑꯔꯨꯕꯤ, ꯅꯪꯅ ꯍꯥꯏꯔꯤꯕ ꯋꯥꯗꯨꯕꯨ ꯀꯔꯤꯅꯣ? ꯏꯆꯜ ꯑꯁꯤ ꯃꯊꯟꯇꯅꯤ꯫ ꯃꯁꯤꯗ ꯅꯪꯅ ꯌꯥꯎꯅꯤꯡꯗ꯭ꯔꯤꯕꯁꯤꯕꯨ ꯀꯔꯤ ꯃꯔꯝꯒꯤꯅꯣ? ꯑꯉꯥꯡꯁꯦ ꯃꯕꯨꯛꯅꯤꯡ ꯅꯨꯡꯁꯤꯈꯤꯅꯤꯀꯣ, ꯑꯗꯨꯃꯥꯏꯅ ꯇꯧꯅꯨꯀꯣ ꯅꯪ꯫ ꯅꯨꯡꯁꯤꯈ꯭ꯔꯕꯣꯏꯗꯀꯣ ꯅꯪꯒꯤ ꯅꯆꯜꯅꯨꯄꯤ ꯂꯝꯀꯦꯠꯄꯤ ꯑꯁꯦ꯫ ꯃꯅꯝꯃ ꯑꯩꯅ ꯍꯥꯏꯕ ꯋꯥꯗ ꯀꯔꯤꯁꯨ ꯅꯥꯆꯨꯡꯗꯕ ꯃꯈꯩ ꯃꯥꯅ ꯄꯥꯝꯖꯕ ꯅꯨꯄꯥꯅꯤ ꯍꯥꯏꯗꯨꯅ ꯃꯗꯨꯒꯤ ꯂꯥꯏꯔ ꯁꯨꯗꯠꯅꯕ ꯅꯨꯄꯥꯗꯨꯒꯤ ꯃꯅꯥꯛꯇ ꯆꯠꯈꯤꯕ ꯅꯠꯇ꯭ꯔꯣ? ꯑꯩ ꯑꯁꯤꯕꯨ ꯃꯥꯅ ꯆꯪꯍꯠ ꯍꯥꯠꯂꯝꯕ ꯅꯠꯇ꯭ꯔꯕ? ꯃꯁꯤꯗꯕꯨ ꯑꯩꯅ ꯀꯔꯝ ꯍꯥꯏꯅ ꯃꯥꯒꯤ ꯂꯨꯍꯣꯡꯕ ꯑꯁꯤꯗ ꯌꯥꯎꯒꯗꯣꯏꯅꯣ? ꯑꯩꯗꯤꯅꯦ ꯁꯨꯛꯌꯥꯎ ꯍꯦꯛ ꯌꯥꯎꯔꯣꯏ ꯍꯥꯏꯔꯤꯕ ꯑꯁꯤꯅꯤ꯫ ꯃꯗꯨꯗꯤ ꯂꯥꯏꯕꯛꯀꯤ ꯋꯥꯅꯤ꯫ ꯃꯥꯅ ꯄꯥꯝꯖꯕ ꯑꯁꯤꯗ ꯃꯊꯃꯣꯏ ꯅꯨꯡꯉꯥꯏꯅ ꯂꯩꯖꯔꯨꯔꯁꯅꯤ, ꯀꯩꯗꯧꯔꯒꯦ ꯅꯪꯕꯨ? ꯍꯣ ꯐꯔꯦ, ꯅꯨꯡꯉꯥꯏꯅ ꯃꯤꯔꯥꯡ ꯊꯥꯡꯕ ꯐꯛꯂꯥꯡ ꯑꯍꯣꯕ ꯌꯨꯝ ꯑꯗꯨꯗ ꯂꯩꯖꯔꯨꯔꯁꯅꯨ꯫ ꯑꯩꯅ ꯇꯧꯕ ꯊꯕꯛꯇꯤ ꯐꯠꯇꯕꯅꯦ꯫ ꯑꯩꯗꯤ ꯆꯣꯞꯄ ꯏꯀꯥꯏꯕ ꯅꯪꯍꯧꯔꯦꯗꯅ꯫ ꯑꯗꯨꯛ ꯏꯅꯥꯛ ꯀꯩꯔꯥꯛ ꯈꯨꯟꯕ ꯃꯆꯥꯗꯨꯕꯨ ꯅꯪꯒꯤ ꯅꯆꯜꯅꯨꯄꯤ ꯁꯛ ꯐꯖꯕꯤ ꯑꯁꯤꯅ ꯄꯥꯝꯗꯦꯅꯦ, ꯑꯩꯗꯤ ꯍꯥꯏꯁꯤꯅꯤ꯫ ꯑꯔꯨꯕꯤ, ꯑꯗꯨꯒꯤꯗꯃꯛ ꯑꯃꯨꯛ ꯄꯥꯎꯊꯪꯅꯕ ꯍꯧꯅꯗꯦ꯫ ꯌꯥꯔꯤꯁꯦ, ꯅꯪꯁꯨ ꯂꯣꯏꯁꯤꯟꯕ ꯍꯧꯔꯣ꯫ ꯉꯥꯏꯍꯥꯛ ꯂꯩꯔꯕꯗꯤ ꯂꯨꯍꯣꯡꯕ ꯍꯧꯔꯁꯦ ꯍꯥꯏꯅ ꯍꯥꯏꯔꯛꯂꯅꯤ꯫ ꯍꯣ ꯉꯝꯂꯣꯏ ꯍꯥꯏꯕ, ꯑꯩꯗꯤ ꯍꯥꯏꯈ꯭ꯔꯦ꯫ ꯃꯥꯒꯤ ꯂꯨꯍꯣꯡꯕꯁꯦ ꯑꯩꯗꯤ ꯁꯨꯛꯌꯥꯎ ꯍꯦꯛ ꯌꯥꯎꯔꯣꯏ꯫ ꯑꯔꯨꯕꯤ, ꯅꯪꯕꯨ ꯑꯃꯨꯛꯇ ꯋꯥꯈꯜ ꯈꯜꯂꯨ, ꯀꯩꯗꯧꯒꯦ? ꯅꯪꯅ ꯏꯆꯜꯅꯨꯄꯤꯒꯤ ꯂꯨꯍꯣꯡꯕꯁꯤ ꯌꯥꯎꯗꯕꯗ ꯂꯩꯀꯥꯏꯒꯤ ꯃꯤꯑꯣꯏꯁꯤꯡꯅ ꯅꯪꯕꯨ ꯀꯔꯤꯅꯤ ꯍꯥꯏꯅ ꯍꯥꯏꯅꯈꯤꯅꯤ? ꯅꯪꯁꯦ ꯑꯣꯟꯊꯣꯛꯅ ꯋꯥꯈꯜ ꯌꯥꯎꯃꯟꯗꯦꯗꯀꯣ꯫ ꯉꯁꯤꯅꯦ ꯑꯩꯅ ꯁꯥꯎꯅꯤꯡꯂꯛꯇꯅ ꯊꯣꯛ ꯍꯦꯛ ꯍꯧꯒꯠꯂꯒꯅꯦ ꯏꯄꯥꯝꯗ ꯊꯣꯛ ꯍꯦꯛ ꯆꯠꯈꯤꯅꯤꯀꯣ꯫ ꯂꯨꯍꯣꯡꯕꯁꯤ ꯂꯣꯏꯔꯒ ꯍꯦꯛ ꯍꯜꯂꯛꯄ, ꯃꯁꯤꯅ ꯐꯒꯗꯕ ꯃꯥꯜꯂꯤ꯫ ꯍꯩ, ꯂꯝ ꯍꯦꯟꯅꯨ꯫ ꯑꯩꯅ ꯍꯥꯏꯔꯤꯕꯁꯤꯅꯤ, ꯌꯥꯝꯅ ꯊꯨꯅ ꯂꯣꯏꯁꯤꯟꯅꯕꯗꯣ꯫ ꯑꯩ ꯃꯄꯥꯜꯗ ꯑꯃꯨꯛ ꯊꯣꯛꯂꯦ꯫ ꯑꯁꯨꯝꯅ ꯍꯥꯏꯔꯝꯗꯨꯅ ꯈꯣꯝꯕ ꯃꯄꯥꯜꯗ ꯊꯣꯛꯈꯤ꯫ ꯑꯔꯨꯕꯤꯅ ꯌꯥꯝꯅ ꯁꯥꯎꯅꯤꯡꯅ ꯍꯥꯏꯖꯍꯧꯏ, "ꯀꯔꯤꯒꯤ ꯑꯩꯅ ꯂꯨꯍꯣꯡꯕ ꯌꯥꯎꯕ? ꯌꯦꯡꯉꯨꯗꯅ, ꯃꯁꯤꯒꯤ ꯍꯦꯛ ꯃꯇꯨꯡꯗ ꯑꯩꯅ ꯑꯃꯨꯛ ꯀꯔꯤ ꯇꯧꯔꯛꯄꯅꯣ ꯍꯥꯏꯕꯗꯣ? ꯀꯔꯤꯁꯨ ꯂꯩꯇꯕ ꯑꯉꯥꯡ ꯃꯥꯅ ꯑꯩꯕꯨ ꯅꯨꯄꯥꯗꯨꯒꯤ ꯃꯃꯥꯡꯗ ꯆꯪꯍꯠ ꯍꯥꯠꯄ, ꯏꯅꯥꯛ ꯀꯩꯔꯥꯛ ꯈꯨꯟꯕ ꯃꯆꯥꯗꯨꯗ ꯃꯈꯨꯠꯇ ꯍꯥꯝꯗꯨꯅ ꯅꯨꯡꯉꯥꯏꯅ ꯂꯩꯖꯔꯨꯁꯨ ꯍꯥꯏꯅ ꯍꯥꯏꯕꯤꯕꯅꯤ꯫ ꯃꯁꯤꯗ ꯌꯥꯗ꯭ꯔꯕꯅꯤꯅ ꯐꯔꯦꯗꯅ, ꯌꯦꯡꯉꯣꯕ, ꯌꯨꯝ ꯑꯁꯤꯗ ꯀꯔꯤꯒꯨꯝꯕ ꯄꯣꯠꯅꯥ ꯑꯃꯠꯇ ꯅꯤꯕ ꯂꯥꯛꯑꯣꯕ, ꯑꯩꯅ ꯀꯔꯤ ꯇꯧꯕ ꯉꯝꯕꯒꯦ ꯍꯥꯏꯕꯗꯣ ꯌꯦꯡꯉꯨ ꯅꯪ." ꯃꯐꯤ ꯃꯔꯣꯜ ꯑꯃꯠꯇ ꯂꯣꯏꯁꯤꯟꯗꯦ꯫ ꯐꯃꯨꯡ ꯑꯗꯨꯗ ꯑꯗꯨꯃꯛ ꯐꯝꯗꯨꯅ ꯃꯍꯥꯛ ꯂꯩꯔꯤ꯫ ꯅꯨꯃꯤꯠꯁꯨ ꯀꯣꯛꯇꯣꯟꯗꯒꯤ ꯈꯔ ꯂꯩꯊꯈ꯭ꯔꯦ꯫ ꯃꯍꯩ ꯌꯥꯝꯅ ꯂꯥꯡꯏ꯫ ꯑꯃ ꯑꯃꯨꯛ ꯂꯥꯛ, ꯑꯃ ꯑꯃꯨꯛ ꯆꯠ, ꯂꯨꯍꯣꯡꯕ ꯍꯥꯏꯕꯗꯣ ꯍꯦꯛ ꯃꯥꯜꯂꯤ꯫ ꯑꯃꯔꯣꯝꯗ ꯂꯥꯡꯂꯦꯟꯗꯤ ꯉꯁꯤ ꯍꯥꯏꯕ ꯅꯨꯃꯤꯠ ꯑꯁꯤꯗꯒꯤ ꯅꯨꯡꯁꯤꯔꯕ ꯃꯄꯥꯝ ꯂꯝꯗꯝ ꯑꯁꯤ ꯊꯥꯗꯣꯛꯇꯨꯅ ꯆꯠꯂꯒꯅꯤ ꯍꯥꯏꯅ ꯈꯟꯕꯗ ꯃꯥꯒꯤ ꯊꯃꯣꯏ ꯌꯥꯝꯅ ꯋꯥꯖꯩ꯫ ꯃꯍꯥꯛ ꯌꯥꯝꯅ ꯀꯞꯄꯤ꯫ ꯃꯆꯤꯜ ꯃꯅꯥꯎꯁꯨ ꯃꯈꯣꯏ ꯑꯅꯤꯇꯅꯤ꯫ ꯂꯩꯃꯍꯜꯅ ꯃꯆꯥꯅꯨꯄꯤꯗ ꯍꯥꯏ, "ꯀꯔꯤꯒꯤꯅꯣ ꯏꯆꯥꯅ ꯑꯗꯨ ꯌꯧꯅ ꯅꯕꯨꯛꯅꯤꯡ ꯅꯨꯡꯁꯤꯔꯤꯕ ꯑꯗꯨꯕꯨ? ꯁꯦ, ꯀꯔꯤꯁꯨ ꯊꯣꯏꯅ ꯈꯟꯒꯅꯨ." "ꯏꯃꯥ, ꯀꯔꯤꯒꯤꯅꯣ ꯈꯪꯗꯦ, ꯑꯩꯒꯤ ꯄꯨꯛꯅꯤꯡꯁꯦ ꯌꯥꯝꯅ ꯅꯨꯡꯁꯤ, ꯌꯥꯝꯅ ꯀꯞꯅꯤꯡꯉꯦ ꯏꯃꯥ." ꯃꯁꯤꯕꯨꯅꯦ ꯇꯥꯏꯕꯪ ꯈꯣꯡꯆꯠ ꯍꯥꯏꯅ ꯍꯥꯏꯕꯗꯣ꯫ ꯅꯤꯡꯉꯣꯜ ꯑꯣꯏꯕꯤ ꯃꯄꯣꯛꯇꯤ ꯈꯣꯏꯔꯤ ꯅꯥꯎꯐꯝ ꯇꯥꯐꯝ ꯑꯗꯨꯗ
ꯄꯨꯟꯁꯤ ꯂꯣꯏꯌꯨ ꯍꯥꯏꯅ ꯇꯝꯂꯝꯗꯦ ꯃꯁꯤ ꯆꯠꯅꯕꯤꯅꯤ ꯅꯪ ꯇꯔꯣ ꯅꯨꯡꯁꯤꯔꯕ ꯌꯨꯝ ꯅꯨꯡꯁꯤꯔꯕ ꯃꯃꯥ ꯃꯄꯥꯕꯨ ꯊꯥꯗꯣꯛꯇꯨꯅ ꯆꯠꯂꯤꯕ ꯑꯁꯤꯕꯨ ꯉꯥꯏꯍꯥꯛ ꯂꯩꯔꯕꯗꯤ ꯐꯤ ꯁꯦꯠꯄ ꯃꯤꯑꯣꯏꯁꯤꯡꯁꯨ ꯂꯥꯛꯂꯒꯅꯤ ꯏꯃꯥꯅꯦ ꯃꯄꯥꯗ ꯀꯔꯤ ꯀꯔꯤ ꯑꯋꯥꯠ ꯑꯄꯥ ꯑꯃꯨꯛꯇ ꯌꯦꯡꯂꯨꯒꯦ ꯅꯪ ꯂꯩꯔꯝꯃꯨꯀꯣ ꯇꯥꯟꯖꯥꯁꯤꯗ ꯀꯨꯁꯨꯝꯁꯨ ꯆꯪꯂꯛꯏ ꯀꯨꯁꯨꯝꯅ ꯍꯥꯏ ꯏꯃꯥ ꯑꯩ ꯂꯥꯛꯂꯦ ꯍꯩꯃꯥ ꯅꯪꯕꯨ ꯉꯔꯥꯡꯅ ꯂꯥꯛꯄ ꯌꯥꯗ꯭ꯔꯣ ꯉꯔꯥꯡ ꯂꯥꯛꯀꯦ ꯇꯧꯕꯅꯤ ꯊꯕꯛ ꯑꯃ ꯂꯩꯗꯅ ꯑꯗꯨꯝ ꯂꯥꯛꯇ꯭ꯔꯕ ꯉꯁꯤ ꯑꯗꯨꯝ ꯄꯣꯠꯌꯦꯡꯁꯤꯁꯨ ꯄꯥꯏꯔꯒ ꯂꯥꯛꯂꯕ ꯌꯥꯔꯦ ꯌꯥꯔꯦ ꯍꯣꯔꯦꯟ ꯂꯨꯍꯣꯡꯕ ꯊꯤꯟꯕꯒꯅꯦ ꯌꯥꯎꯒꯗꯕꯅꯤꯀꯣ ꯍꯣꯏ ꯏꯃꯥ ꯌꯥꯎꯗꯣꯏꯅꯦ ꯂꯥꯡꯂꯦꯟꯅ ꯏꯇꯥ ꯁꯤꯗ ꯐꯝꯃꯣ ꯀꯨꯁꯨꯝꯁꯨ ꯂꯥꯡꯂꯦꯟꯒꯤ ꯃꯅꯥꯛꯇ ꯐꯝꯊꯩ ꯂꯩꯃꯍꯜꯁꯨ ꯃꯄꯥꯜꯗ ꯊꯣꯛꯈ꯭ꯔꯦ ꯀꯨꯁꯨꯝꯅ ꯃꯥꯅ ꯄꯨꯔꯛꯂꯤꯕ ꯐꯅꯦꯛ ꯑꯗꯨꯕꯨ ꯎꯠꯇꯨꯅ ꯂꯥꯡꯂꯦꯟꯗ ꯌꯦꯡꯍꯜꯂꯤ ꯂꯥꯡꯂꯦꯟ ꯇꯨ ꯁꯤꯕꯨ ꯄꯥꯝꯂꯕ꯭ꯔꯣ ꯅꯪꯕꯣ ꯑꯝꯇ ꯌꯦꯡꯉꯨꯅꯦ ꯄꯥꯝꯂꯦ ꯇꯁꯦꯡꯅꯗꯤ ꯅꯪ ꯄꯥꯝꯂꯦꯀꯣ ꯀꯗꯥꯏ ꯃꯗꯨꯕꯨ ꯂꯧꯗꯨꯅ ꯃꯐꯝ ꯆꯥꯅ ꯊꯝꯖꯤꯟꯈ꯭ꯔꯦ ꯑꯃꯨꯛ ꯃꯈꯥ ꯇꯥꯅ ꯍꯥꯏ ꯊꯣꯏꯕꯤ ꯍꯣꯏ ꯊꯥꯖ ꯍꯣꯏꯁꯨ ꯂꯥꯛꯈ꯭ꯔꯕꯅꯤ ꯃꯄꯥꯜꯗꯕꯨ ꯂꯩꯔꯝꯕ ꯌꯥꯏ ꯃꯄꯥꯜꯗ ꯂꯩꯍꯧꯏ ꯑꯗꯣ ꯃꯤ ꯃꯆꯥꯗꯤ ꯐꯥꯒꯤꯗꯒꯤ ꯑꯗꯨꯝ ꯉꯁꯤꯒꯤ ꯅꯨꯃꯤꯠꯇ ꯅꯨꯡꯁꯤ ꯋꯥꯏꯊꯨꯡꯅꯈꯤꯗꯧꯔꯦꯀꯣ ꯀꯨꯁꯨꯝ ꯄꯥꯝꯖꯕ ꯃꯥꯒꯤ ꯃꯅꯥꯛꯇ ꯄꯨꯟꯁꯤꯒꯤ ꯑꯣꯏꯅ ꯂꯦꯡꯗꯅ ꯂꯩꯔꯨꯔꯒꯅꯤ ꯍꯥꯏꯅ ꯈꯟꯕꯒꯤ ꯑꯃꯨꯛꯁꯨ ꯄꯨꯛꯅꯤꯡ ꯑꯁꯦ ꯌꯥꯝꯅ ꯅꯨꯡꯉꯥꯏ ꯑꯗꯨꯒ ꯑꯃꯨꯛꯁꯨ ꯅꯨꯡꯁꯤꯔꯕ ꯌꯨꯝ ꯅꯨꯡꯁꯤꯔꯕ ꯏꯃꯥ ꯇꯥꯆꯧ ꯑꯃꯗꯤ ꯏꯅꯝꯃꯕꯨ ꯊꯥꯗꯣꯛꯇꯨꯅ ꯆꯠꯂꯒꯅꯤ ꯈꯟꯕꯗ ꯑꯩꯒꯤ ꯊꯃꯣꯏꯁꯦ ꯄꯨꯡꯉꯝꯗꯦ ꯍꯣ ꯍꯧꯅꯁꯥꯅꯦ ꯍꯧꯅꯁꯥ ꯄꯥꯝꯖꯕ ꯃꯥꯒꯤ ꯃꯅꯥꯛꯇꯕꯨ ꯂꯩꯔꯕꯗꯤ ꯌꯥꯔꯦ ꯑꯁꯨꯝꯅ ꯃꯈꯣꯏ ꯑꯅꯤ ꯋꯥꯔꯤ ꯁꯥꯟꯅꯗꯨꯅ ꯂꯩꯔꯤ ꯂꯩꯃꯍꯜꯅ ꯃꯄꯥꯜꯗ ꯊꯣꯛꯇꯨꯅ ꯆꯪꯂꯛꯂꯤꯕ ꯃꯆꯥꯅꯨꯄꯥꯗ ꯍꯪꯉꯤ ꯏꯕꯨꯡꯉꯣ ꯅꯅꯦ ꯇꯣꯝꯕꯤ ꯍꯣꯏꯗꯨꯕꯨ ꯂꯥꯛꯈ꯭ꯔꯕ꯭ꯔꯥ ꯏꯃꯥ ꯊꯣꯡꯒꯥꯜꯗ ꯆꯪꯂꯛꯍꯧꯕꯅꯤ ꯃꯥꯗ ꯈꯔ ꯉꯟꯅ ꯂꯥꯛꯂꯕꯗꯤ ꯃꯐꯔꯦ ꯑꯗꯣ ꯀꯔꯤ ꯀꯔꯤ ꯑꯋꯥꯠꯄꯗꯤ ꯂꯩꯔꯤ ꯏꯃꯥ ꯑꯋꯥꯠꯄꯒꯤꯗꯤ ꯊꯣꯏꯗꯣꯛꯄ ꯂꯩꯇ꯭ꯔꯦꯗ ꯑꯁꯤ ꯍꯥꯏꯗꯨꯅ ꯆꯠꯀꯦ ꯇꯧꯏ ꯃꯁꯤꯗ ꯂꯩꯃꯍꯜꯅ ꯁꯠ ꯍꯪꯉꯤ ꯉꯥꯏꯈꯣꯅꯦ ꯏꯕꯨꯡꯉꯣ ꯏꯃꯧꯕꯨ ꯉꯁꯤꯒꯤ ꯃꯁꯛ ꯎꯗꯦꯗ ꯑꯩꯕꯣ ꯃꯥꯕꯨ ꯃꯁꯥꯒ ꯉꯝꯗꯕ꯭ꯔꯥ ꯀꯗꯥꯏꯗ ꯂꯩꯒꯦꯅꯦ ꯃꯥꯕꯣ ꯏꯃꯥ ꯃꯥꯒꯤ ꯐꯃꯨꯡꯗ ꯂꯩꯍꯧꯕꯅꯤ ꯑꯣ ꯐꯔꯦ ꯐꯔꯦ ꯑꯁꯤ ꯍꯥꯏꯗꯨꯅ ꯂꯩꯃꯍꯜ ꯃꯆꯥꯅꯨꯄꯥ ꯍꯣꯏꯒꯤ ꯀꯥꯗꯨꯗ ꯆꯪꯂꯝꯃꯤ ꯃꯗꯨꯗ ꯃꯃꯧ ꯅꯨꯄꯤ ꯑꯔꯨꯕꯤꯅ ꯎꯄꯨꯗꯒꯤ ꯐꯤ ꯐꯅꯦꯛꯀ ꯂꯧꯊꯣꯛꯇꯨꯅ ꯂꯩꯔꯤꯕꯗꯨ ꯎꯏ ꯃꯗꯨꯗ ꯃꯥꯅ ꯍꯪꯉꯤ ꯏꯃꯧ ꯏꯕꯦꯝꯃ ꯅꯪꯅ ꯐꯤ ꯐꯅꯦꯛꯀ ꯂꯧꯊꯣꯛꯂꯤꯕ ꯑꯗꯨꯕꯨ ꯑꯔꯨꯕꯤ ꯃꯅꯦꯝꯗ ꯁꯠ ꯌꯦꯡꯊꯣꯛꯇꯨꯅ ꯑꯩꯅ ꯇꯧꯔꯤꯕꯁꯤ ꯎꯕꯤꯗ꯭ꯔꯣ ꯏꯃꯥ ꯎꯏꯌꯦ ꯎꯏꯌꯦ ꯑꯗꯨꯗꯁꯨ ꯉꯁꯥꯏꯗꯒꯤ ꯅꯪꯅ ꯃꯄꯥꯜꯗꯒ ꯊꯣꯛꯂꯛꯇꯕꯗꯨꯗ ꯀꯔꯤ ꯇꯧꯔꯕꯒꯦ ꯍꯪꯒꯦ ꯍꯥꯏꯗꯨꯅ ꯏꯃꯥꯒꯤꯁꯦ ꯆꯪꯂꯛꯄꯅꯤ ꯍꯣ ꯍꯪꯕꯤꯌꯣ ꯍꯥꯏꯗꯦ ꯅꯣꯏꯒꯤ ꯊꯣꯛꯄ ꯍꯣꯡꯖꯧ ꯀꯩꯅꯣ ꯃꯃꯧ ꯅꯨꯄꯤꯒꯤ ꯋꯥꯍꯩ ꯈꯣꯟꯗꯥ ꯑꯁꯤꯗ ꯂꯩꯃꯍꯜꯅ ꯏꯃꯧꯕꯨ ꯀꯔꯤ ꯇꯧꯔꯕꯒꯦꯅꯦ ꯀꯔꯤꯁꯨ ꯇꯧꯖꯗꯦ ꯏꯃꯥ ꯅꯣꯡ ꯅꯤꯅꯤꯗꯤ ꯑꯩ ꯏꯄꯥꯝꯗ ꯂꯩꯔꯨꯒꯦ ꯑꯗꯨꯒꯤ ꯍꯧꯖꯤꯛ ꯆꯠꯂꯒꯦ ꯍꯥꯏꯗꯨꯅ ꯐꯤ ꯐꯅꯦꯛ ꯑꯃ ꯑꯅꯤ ꯁꯨꯝ ꯂꯧꯊꯣꯛꯂꯝꯕꯅꯤ ꯏꯃꯧꯗꯤ ꯀꯔꯤꯒꯤ ꯅꯄꯥꯝꯗ ꯆꯠꯇꯣꯏꯕ ꯉꯁꯤ ꯑꯁꯦ ꯅꯆꯜ ꯅꯨꯄꯤ ꯂꯥꯡꯂꯦꯟꯒꯤ ꯂꯨꯍꯣꯡꯕꯅꯤ ꯂꯨꯍꯣꯡꯕ ꯑꯁꯤ ꯌꯥꯎꯒꯗꯕꯅꯤ ꯑꯩꯗꯤ ꯀꯔꯤ ꯇꯧꯕꯒꯤ ꯌꯥꯎꯒꯗꯣꯏꯕ ꯌꯥꯎꯔꯣꯏ ꯏꯄꯥꯝꯗ ꯑꯍꯜ ꯑꯃ ꯃꯁꯥ ꯉꯝꯗ꯭ꯔꯗꯨꯅ ꯂꯩ ꯌꯥꯝꯅ ꯂꯨꯔꯦ ꯍꯥꯏ ꯑꯗꯨꯒꯤ ꯑꯩꯁꯦ ꯆꯠꯇꯕ ꯌꯥꯗ꯭ꯔꯗꯨꯅ ꯆꯠꯇꯧꯔꯤꯕꯅꯤ ꯕꯦꯃꯥ ꯂꯨꯍꯣꯡꯕ ꯑꯁꯤꯗꯗꯤ ꯅꯪ ꯌꯥꯎ ꯑꯗꯨꯒ ꯍꯌꯦꯡ ꯍꯦꯛ ꯅꯣꯡꯉꯥꯟꯕꯒ ꯆꯠꯂꯨ ꯀꯩꯅꯣ ꯏꯃꯥꯅ ꯍꯥꯏꯗꯨꯕꯣ ꯑꯅꯥꯕ ꯍꯥꯏꯕꯁꯤꯕꯨ ꯇꯝꯕ ꯉꯝꯕ꯭ꯔꯣ ꯉꯁꯤ ꯊꯣꯛ ꯁꯤꯗꯣꯛꯈ꯭ꯔꯕꯗꯤ ꯀꯝꯗꯧꯒꯅꯤ ꯑꯗꯨꯒꯤꯅꯤ ꯑꯩꯅ ꯉꯁꯤ ꯆꯠꯅꯕ ꯁꯦꯝ ꯁꯥꯔꯤꯁꯤ ꯃꯆꯤꯜ ꯑꯗꯨꯗ ꯉꯥꯡꯅ ꯐꯤ ꯐꯅꯦꯛ ꯑꯃ ꯑꯅꯤꯗꯨ ꯈꯥꯎ ꯑꯃꯗ ꯍꯥꯞꯆꯤꯜꯂꯤ ꯂꯩꯃꯍꯜꯅ ꯏꯃꯧ ꯏꯕꯦꯝꯃ ꯅꯪꯅ ꯂꯨꯍꯣꯡꯕꯁꯤ ꯌꯥꯎꯗꯅ ꯆꯠꯈꯤꯕ ꯍꯥꯏꯕꯁꯤ ꯌꯥꯝꯅ ꯐꯖꯗꯦ ꯍꯌꯦꯡ ꯑꯌꯨꯛ ꯉꯟꯅ ꯑꯣꯏꯅ ꯆꯠꯂꯣ ꯍꯣꯏ ꯌꯥꯔꯣꯏ ꯍꯥꯏꯕ ꯀꯔꯤꯅꯣ ꯑꯁꯨꯛ ꯌꯥꯝꯅ ꯉꯥꯡꯅꯕ ꯑꯁꯤꯕꯣ ꯃꯃꯧ ꯅꯨꯄꯤꯅ ꯈꯣꯜ ꯋꯥꯡꯈꯠꯂꯛꯄ ꯑꯁꯤꯗ ꯀꯅꯥ ꯇꯥꯈꯤꯗ꯭ꯔꯥ ꯍꯥꯏꯅ ꯑꯃꯨꯛꯁꯨ ꯃꯥꯒꯤ ꯊꯃꯣꯏ ꯄꯥꯈꯠꯂꯤ ꯃꯥꯅ ꯇꯞꯅ ꯅꯪꯕꯨ ꯏꯃꯥꯗ ꯁꯥꯎꯕ꯭ꯔꯣ ꯏꯃꯥꯅ ꯂꯥꯟꯈꯤꯕ ꯂꯩꯔꯕꯁꯨ ꯅꯪ ꯏꯃꯥꯕꯨ ꯑꯃꯨꯛꯇ ꯉꯥꯛꯎ ꯂꯨꯍꯣꯡꯕ ꯑꯁꯤꯗꯗꯤ ꯌꯥꯎꯕꯤꯌꯨꯅꯦ ꯏꯕꯦꯝꯃ ꯀꯩꯅꯣ ꯍꯟꯖꯤꯟꯅ ꯋꯥ ꯉꯥꯡꯅꯕ ꯌꯥꯝꯅ ꯄꯥꯝꯕꯒꯤ ꯋꯥꯔꯣ ꯏꯃꯥꯒꯤꯁꯦ ꯍꯣꯏ ꯏꯃꯥ ꯅꯆꯥꯅꯨꯄꯤ ꯁꯛ ꯐꯖꯕꯤꯁꯤꯅ ꯑꯩꯒꯤ ꯃꯥꯏ ꯑꯁꯤꯕꯨ ꯆꯣꯞꯍꯜꯂꯦꯗꯅ ꯃꯁꯤꯗꯕꯨ ꯑꯩꯅ ꯀꯔꯝꯍꯥꯏꯅ ꯃꯥꯒꯤ ꯂꯨꯍꯣꯡꯕꯁꯤꯕꯨ ꯌꯥꯎꯒꯗꯣꯏꯔꯣ ꯑꯩꯗꯤ ꯁꯨꯡꯌꯥꯎ ꯌꯥꯎꯔꯣꯏꯕ ꯊꯦꯡꯈꯤꯅꯕꯅꯤ ꯑꯩ ꯆꯠꯂꯒꯦ ꯑꯁꯤ ꯍꯥꯏꯗꯨꯅ ꯐꯃꯨꯡ ꯃꯊꯛꯇ ꯂꯩꯔꯤꯕ ꯈꯥꯎ ꯑꯗꯨ ꯃꯈꯨꯠꯅ ꯁꯠ ꯄꯥꯏꯈꯠꯂꯤ ꯈꯣꯝꯕꯁꯨ ꯆꯪꯂꯛꯏ ꯃꯥꯅ ꯍꯥꯏ ꯑꯔꯨꯕꯤ ꯀꯗꯥꯏꯗꯅꯣ ꯅꯪ ꯑꯔꯨꯕꯤꯅ ꯁꯠ ꯈꯨꯝꯃꯤ ꯏꯄꯥꯝꯗ ꯑꯅꯥꯕ ꯑꯃ ꯌꯥꯎꯔꯤ ꯑꯗꯨꯒꯤ ꯆꯠꯇꯕ ꯌꯥꯗ꯭ꯔꯕ ꯑꯗꯨꯒꯤꯅꯤ ꯉꯔꯥꯡꯅ ꯍꯥꯏꯕꯗꯤ ꯀꯩꯗꯧꯏ ꯉꯁꯤꯗꯤ ꯆꯠꯄ ꯌꯥꯔꯣꯏ
ꯑꯦ ꯆꯠꯄ ꯌꯥꯔꯣꯏ ꯍꯥꯏꯁꯤꯕꯨ ꯀꯩꯅꯣ? ꯉꯁꯤ ꯑꯁꯦ ꯏꯆꯜ ꯅꯨꯄꯤꯒꯤ ꯂꯨꯍꯣꯡꯕ ꯅꯨꯃꯤꯠꯅꯤ. ꯃꯁꯤ ꯌꯥꯎꯗꯅ ꯅꯪꯅ ꯀꯔꯤꯒꯤ ꯅꯄꯥꯝꯗ ꯆꯠꯇꯣꯏꯕ? ꯃꯗꯨꯒꯤ ꯃꯔꯝꯗ ꯃꯈꯣꯏ ꯇꯥꯆꯧꯗ ꯑꯩꯅ ꯍꯥꯟꯅ ꯍꯥꯏꯖꯈ꯭ꯔꯦ. ꯋꯥ ꯑꯃꯨꯛ ꯃꯈꯥ ꯇꯥꯅꯕꯒꯤ ꯃꯊꯧ ꯇꯥꯗ꯭ꯔꯦ. ꯍꯣꯏ, ꯅꯪ ꯆꯩ ꯌꯥꯝꯅ ꯅꯤꯅꯨ. ꯈꯥꯎꯗ ꯊꯝꯃꯨ. ꯅꯐꯤ ꯊꯨꯅ ꯂꯣꯏꯁꯤꯜꯂꯨ. ꯍꯣ ꯉꯝꯂꯣꯏꯌꯦ. ꯂꯨꯍꯣꯡꯕ ꯑꯁꯤꯃꯗꯤ ꯑꯩ ꯌꯥꯎꯕ ꯁꯨꯡꯉꯝ ꯉꯝꯂꯣꯏꯌꯦ. ꯂꯩꯃꯍꯜꯅ ꯇꯞꯅ, ꯏꯃꯧ ꯏꯕꯦꯝꯃ, ꯅꯪꯕꯨ ꯑꯃꯨꯛꯇ ꯁꯥꯎꯒꯠꯈꯤꯅꯨꯗ. ꯁꯤ ꯏꯃꯧꯗꯤ ꯃꯔꯝ ꯃꯣꯛꯄꯅꯤ. ꯍꯦꯔꯦ ꯏꯃꯥ, ꯇꯥꯠꯀ ꯇꯧꯕꯤꯔꯛꯀꯅꯨ. ꯅꯆꯥꯅꯨꯄꯤ ꯑꯁꯦ ꯌꯥꯝꯅ ꯉꯝꯃꯤ. ꯃꯥꯅ ꯑꯩꯕꯨ ꯆꯪꯍꯥꯠ ꯍꯦꯛ ꯍꯥꯠꯄꯤꯔꯦꯗꯅ. ꯑꯁꯨꯝꯅ ꯀꯥ ꯑꯗꯨꯗ ꯈꯣꯟꯖꯦꯜ ꯈꯔ ꯀꯟꯅ ꯂꯥꯎꯅꯔꯤ. ꯃꯁꯤꯕꯨ ꯂꯥꯡꯂꯦꯟꯅ ꯇꯥꯔꯤ. ꯀꯩꯗꯧꯕ ꯌꯥꯎꯔꯕ ꯖꯥꯠꯅꯣ ꯍꯥꯏꯅ ꯃꯥꯁꯨ ꯃꯅꯝꯃꯍꯣꯏꯒꯤ ꯀꯥꯗꯨꯗ ꯆꯪꯁꯤꯜꯂꯤ. ꯑꯔꯨꯕꯤꯗꯤ ꯂꯥꯡꯂꯦꯟꯒꯤ ꯃꯁꯛ ꯎꯕꯗ ꯃꯃꯥꯏꯗꯨ ꯐꯦꯠ ꯂꯩꯊꯣꯛꯏ. ꯈꯣꯝꯕꯅ ꯍꯥꯏ, ꯑꯔꯨꯕꯤ, ꯅꯪ ꯂꯝ ꯍꯦꯟꯒꯅꯨꯀꯣ ꯅꯪ. ꯈꯥꯎꯗꯨ ꯊꯨꯅ ꯊꯝꯃꯨ. ꯑꯩꯗꯤ ꯆꯠꯂꯅꯤ. ꯃꯁꯤꯗ ꯂꯥꯡꯂꯦꯟꯅ ꯃꯅꯝꯃꯗ ꯍꯥꯏꯖꯩ, ꯏꯅꯝꯃ, ꯉꯁꯤꯁꯦ ꯅꯆꯜ ꯑꯩꯒꯤ ꯂꯨꯍꯣꯡꯕ ꯅꯨꯃꯤꯠꯅꯤ. ꯑꯩꯒꯤ ꯂꯨꯍꯣꯡꯕ ꯑꯁꯤ ꯃꯇꯪꯗꯤ ꯍꯔꯥꯎ ꯍꯔꯥꯎꯅ ꯌꯥꯎꯕꯤꯌꯨ. ꯀꯅꯥꯒꯤ ꯍꯔꯥꯎꯕꯅꯣ? ꯃꯁꯤ ꯊꯣꯛꯅꯕ ꯀꯅꯥꯅ ꯁꯤꯟꯕꯒꯦ? ꯏꯅꯝꯃ, ꯑꯩꯅ ꯍꯥꯏꯕ ꯋꯥꯒꯤ ꯃꯥꯌꯣꯛꯇ ꯅꯪꯅ ꯂꯩꯈꯤꯕ ꯅꯠꯇ꯭ꯔꯥ? ꯌꯥꯎꯔꯣꯏꯌꯦ, ꯁꯨꯡꯌꯥꯎ ꯌꯥꯎꯔꯣꯏꯌꯦ. ꯑꯁꯤ ꯍꯥꯏꯔꯝꯗꯨꯅ ꯑꯔꯨꯕꯤ ꯌꯥꯝꯅ ꯁꯥꯎꯅ ꯃꯈꯣꯏꯅ ꯈꯥꯝꯕꯒ ꯌꯥꯗꯅ ꯀꯥ ꯑꯗꯨꯗꯒꯤ ꯊꯣꯛꯈꯤꯔꯝꯃꯤ. ꯈꯣꯝꯕꯅ, ꯑꯔꯨꯕꯤ, ꯍꯣꯏ, ꯅꯪ ꯑꯝꯇ ꯉꯥꯏꯈꯣ. ꯅꯪꯅ ꯇꯧꯔꯤꯕꯗꯨ ꯌꯥꯝꯅ ꯐꯖꯗꯦ. ꯂꯥꯡꯂꯦꯟꯗꯤ ꯃꯃꯤꯠꯇꯒꯤ ꯃꯄꯤ ꯁꯤꯟꯊꯗꯨꯅ ꯀꯞꯆꯩ. ꯂꯩꯃꯍꯜꯅ ꯃꯆꯜꯅꯨꯄꯤꯗ ꯍꯜꯂꯛꯀꯦ. ꯂꯩꯃꯍꯜꯅ ꯃꯆꯥꯅꯨꯄꯤꯗ ꯍꯥꯏ, ꯅꯅꯝꯃ ꯑꯁꯤ ꯌꯥꯝꯅ ꯁꯥꯎꯈ꯭ꯔꯦꯅꯦꯍꯦ. ꯈꯣꯝꯕꯅ, ꯏꯃꯥ, ꯑꯩꯕꯨ ꯃꯁꯤꯒꯤ ꯅꯨꯄꯤꯁꯤꯕꯨ ꯀꯔꯝꯃꯥꯏꯅ ꯉꯥꯡꯅꯒꯅꯤ? ꯃꯥꯅ ꯇꯧꯔꯤꯕꯁꯦ ꯂꯩꯀꯥꯏꯒꯤ ꯃꯤꯑꯣꯏꯁꯤꯡꯅ ꯀꯔꯤ ꯍꯥꯏꯅꯈꯤꯒꯅꯤ? ꯏꯃꯥ ꯈꯪꯗ꯭ꯔꯦ, ꯏꯕꯨꯡꯉꯣ, ꯏꯃꯥ ꯈꯪꯗ꯭ꯔꯦ ꯍꯩ. ꯈꯣꯝꯕꯅ ꯃꯆꯜꯅꯨꯄꯤꯗ ꯌꯦꯡꯗꯨꯅ ꯑꯃꯨꯛ ꯍꯥꯏ, ꯏꯕꯨꯡꯒꯤ ꯂꯥꯡꯂꯦꯟ, ꯅꯪ ꯀꯔꯤꯁꯨ ꯅꯨꯡꯉꯥꯏꯇꯕ ꯇꯧꯔꯒꯅꯨ. ꯅꯅꯝꯃꯁꯦ ꯃꯆꯤꯡ ꯑꯃ ꯇꯧꯋꯦ ꯍꯥꯏꯕ ꯅꯪꯁꯨ ꯈꯪꯂꯤꯕꯗꯨꯅꯤ. ꯃꯥꯅ ꯍꯥꯏꯕ ꯋꯥꯗ ꯅꯪꯅ ꯌꯥꯗꯦ ꯍꯥꯏꯕꯒꯤꯅꯤ ꯃꯥꯅ ꯉꯁꯤ ꯑꯁꯤ ꯌꯧꯅ ꯁꯥꯎꯔꯤꯕꯁꯤ. ꯏꯆꯜꯒꯤꯗꯃꯛ ꯏꯕꯨꯡ ꯂꯩꯔꯤꯕꯁꯤꯗꯤ ꯀꯞꯀꯅꯨ. ꯇꯥꯆꯧ, ꯑꯗꯨꯒꯤ ꯁꯔꯨꯛ ꯅꯇꯥꯔꯣꯏꯁꯤꯡꯒꯤ ꯃꯔꯛꯇ ꯑꯣꯏꯅ ꯂꯩꯖꯔꯨꯔꯣ. ꯃꯃꯥꯗ ꯑꯃꯨꯛ ꯑꯣꯟꯁꯤꯟꯗꯨꯅ, ꯏꯃꯥ, ꯃꯥꯕꯨ ꯈꯥꯝꯗꯨꯅꯁꯨ ꯌꯥꯔꯔꯣꯏ. ꯑꯗꯨꯃꯛ ꯆꯠꯆꯈ꯭ꯔꯁꯅꯤ. ꯏꯕꯨꯡꯉꯣ, ꯅꯃꯥ ꯑꯩꯗꯤ ꯂꯩꯀꯥꯏ ꯃꯤꯌꯥꯝ ꯃꯃꯥꯡ ꯑꯁꯤꯗ ꯑꯣꯟꯊꯣꯛꯅ ꯏꯀꯥꯏꯖꯈ꯭ꯔꯦꯗ. ꯀꯩꯁꯨ ꯈꯜꯂꯨꯔꯅꯨꯁꯦ. ꯑꯗꯨꯒꯤ ꯁꯔꯨꯛ ꯂꯨꯍꯣꯡꯕꯁꯦ ꯁꯣꯏꯗꯅꯕ ꯑꯣꯏꯅ ꯇꯧꯔꯁꯤ. ꯃꯈꯣꯏꯒꯤ ꯊꯃꯣꯏꯗ ꯅꯨꯡꯉꯥꯏꯇꯕ ꯑꯃ ꯏꯔꯣꯏꯅꯈ꯭ꯔꯤ. ꯑꯔꯨꯕꯤꯗꯤ ꯃꯈꯨꯠꯇ ꯈꯥꯎꯗꯨ ꯄꯥꯏꯗꯨꯅ ꯊꯣꯡꯒꯥꯜ ꯇꯝꯅ ꯊꯣꯛꯏ. ꯊꯣꯡꯒꯥꯜꯗ ꯂꯩꯔꯤꯕ ꯇꯣꯝꯕꯤꯅ ꯃꯃꯧ ꯅꯨꯄꯤ ꯑꯔꯨꯕꯤꯅ ꯐꯤꯖꯣꯜ ꯑꯃꯗ ꯊꯣꯛꯂꯛꯄꯗꯨꯗ ꯍꯪꯉꯤ, ꯑꯔꯨꯕꯤ, ꯈꯥꯎ ꯑꯗꯨꯃꯒ ꯅꯪꯕꯨ ꯀꯗꯥꯏꯗꯅꯣ? ꯃꯁꯤꯗ ꯑꯔꯨꯕꯤꯅ ꯑꯁꯨꯝꯅ ꯈꯨꯝꯃꯤ, ꯏꯅꯦ, ꯑꯩꯗꯣ ꯏꯄꯥꯝꯗ ꯑꯍꯜ ꯑꯃ ꯌꯥꯝꯅ ꯀꯟꯅ ꯅꯥꯔꯕ. ꯑꯗꯨꯒꯤ ꯆꯠꯇꯕ ꯌꯥꯗ꯭ꯔꯗꯨꯅ ꯆꯠꯂꯕ. ꯑꯗꯨꯗꯤ ꯂꯨꯍꯣꯡꯕ ꯑꯁꯤꯗꯤ ꯀꯝꯗꯧꯕ? ꯂꯨꯍꯣꯡꯕ ꯑꯁꯤ ꯅꯪꯕꯨ ꯌꯥꯎꯔꯔꯣꯏꯒꯦ ꯍꯥꯏꯔꯤꯕ꯭ꯔꯣ? ꯏꯅꯦ, ꯏꯄꯥꯝꯒꯤ ꯑꯍꯜ ꯑꯗꯨꯅ ꯁꯣꯏꯈꯤ ꯉꯥꯝꯈꯤꯕ ꯊꯣꯛꯂꯕꯗꯤ ꯅꯤꯡꯉꯝꯗꯕ ꯑꯃ ꯑꯗꯨꯃꯛ ꯄꯨꯟꯁꯤ ꯑꯁꯤꯒꯤ ꯏꯔꯣꯏꯅꯗꯨꯅ ꯂꯩꯔꯅꯤ. ꯑꯩꯈꯣꯏ ꯂꯥꯡꯂꯦꯟꯒꯤ ꯂꯨꯍꯣꯡꯕꯁꯦ ꯌꯥꯎꯔꯔꯣꯏꯒꯦ. ꯑꯣ, ꯑꯅꯥꯕ ꯑꯁꯤꯁꯨ ꯃꯔꯨꯅꯤ. ꯍꯣꯏꯗ, ꯑꯅꯥꯕ ꯍꯥꯏꯕꯁꯤꯗꯤ ꯇꯝꯕ ꯉꯝꯕ ꯅꯠꯇꯦ. ꯆꯠꯂꯣ, ꯆꯠꯆꯔꯣ. ꯑꯁꯨꯝꯅ ꯍꯥꯏꯔꯝꯗꯨꯅ ꯑꯔꯨꯕꯤ ꯃꯃꯥꯏ ꯂꯩꯗꯨꯅ ꯂꯝꯕꯤ ꯑꯗꯨꯗ ꯆꯨꯝꯗ꯭ꯔꯤꯡ ꯆꯠꯈ꯭ꯔꯤ. ꯑꯁꯨꯝꯅ ꯃꯆꯜꯅꯨꯄꯤ ꯂꯥꯡꯂꯦꯟꯒꯤ ꯂꯨꯍꯣꯡꯕ ꯑꯁꯤꯗ ꯑꯔꯨꯕꯤ ꯌꯥꯎꯗ꯭ꯔꯤ. ꯃꯇꯝꯁꯨ ꯑꯁꯨꯝ ꯊꯦꯡꯖꯤꯜꯂꯛꯂꯤ. ꯂꯨꯍꯣꯡꯕ ꯍꯧꯈ꯭ꯔꯤ. ꯂꯨꯍꯣꯡꯕꯒꯤ ꯏꯁꯩ ꯁꯛꯈ꯭ꯔꯤ. ꯂꯥꯡꯂꯦꯟꯁꯨ ꯅꯤꯡꯊꯤꯅ ꯐꯤꯖꯦꯠ ꯂꯩꯇꯦꯡ ꯁꯦꯠꯇꯨꯅ ꯁꯣꯟꯅ ꯄꯨꯡ ꯃꯌꯥꯏ ꯑꯗꯨꯗ ꯊꯣꯛꯈ꯭ꯔꯤ. ꯑꯁꯨꯝꯅ ꯂꯥꯡꯂꯦꯟꯒꯤ ꯂꯨꯍꯣꯡꯕꯁꯨ ꯂꯣꯏꯁꯤꯟꯈ꯭ꯔꯤ. ꯅꯨꯃꯤꯠ ꯅꯤꯅꯤꯒꯤ ꯃꯇꯨꯡꯗꯅꯤ. ꯅꯨꯡꯊꯤꯜ ꯑꯗꯨꯗ ꯑꯔꯨꯕꯤꯗꯨ ꯃꯈꯨꯠꯇ ꯈꯥꯎ ꯑꯗꯨꯃ ꯌꯥꯟꯗꯨꯅ ꯃꯌꯨꯝꯗ ꯑꯃꯨꯛ ꯍꯜꯂꯛꯂꯤ. ꯃꯌꯨꯝ ꯍꯦꯛ ꯌꯧꯕꯒ ꯏꯃꯨꯡꯗ ꯄ꯭ꯔꯞ ꯆꯪꯉꯤ. ꯂꯩꯃꯍꯜꯁꯨ ꯃꯃꯧ ꯅꯨꯄꯤꯅ ꯍꯜꯂꯛꯈꯤꯕ ꯑꯗꯨ ꯈꯪꯉꯤ. ꯑꯔꯨꯕꯤꯅ ꯃꯥꯒꯤ ꯀꯥꯗ ꯆꯪꯗꯨꯅ ꯃꯐꯤꯗꯨ ꯍꯣꯡꯗꯣꯛꯅꯕ ꯍꯣꯠꯅꯩ. ꯐꯃꯨꯡꯗ ꯍꯤꯞꯇꯨꯅ ꯂꯩꯔꯤꯕ ꯈꯣꯝꯕꯅ ꯃꯥꯒꯤ ꯅꯨꯄꯤꯕꯨ ꯌꯦꯡꯗꯨꯅ ꯍꯥꯏ, ꯀꯔꯤꯒꯤ ꯑꯃꯨꯛ ꯍꯜꯂꯛꯂꯤꯅꯣ? ꯑꯗꯨꯃꯛ ꯅꯄꯥꯝꯗ ꯂꯩꯈꯤꯕ ꯌꯥꯗ꯭ꯔꯣ? ꯑꯔꯨꯕꯤꯅ ꯃꯃꯥꯏꯗꯨ ꯁꯠ ꯑꯣꯟꯁꯤꯟꯗꯨꯅ, ꯀꯔꯤ? ꯑꯩꯕꯨ ꯏꯄꯥꯝꯗ ꯑꯗꯨꯝ ꯂꯩꯈꯣ ꯀꯥꯏꯅ? ꯃꯈꯣꯏ ꯇꯥꯆꯧꯅ ꯍꯥꯏꯕꯤꯔꯤꯕ ꯋꯥꯐꯝ ꯑꯗꯨꯕꯨ ꯀꯔꯤꯅꯣ? ꯅꯪꯕꯨ ꯆꯠꯈ꯭ꯔꯕꯗꯥꯏ? ꯍꯣ, ꯑꯩꯗꯤ ꯏꯄꯥꯝꯗ ꯑꯅꯥꯕ ꯑꯃ ꯌꯥꯎꯕꯒꯤ ꯇꯉꯥꯏꯕ ꯐꯗꯅ ꯆꯠꯂꯨꯕꯅꯤ. ꯃꯁꯤꯕꯨ ꯀꯌꯥꯝ ꯀꯥꯏꯔꯕꯒꯦ? ꯇꯁꯦꯡꯅ ꯑꯅꯥꯕ ꯌꯥꯎꯕ꯭ꯔꯥ ꯌꯥꯎꯗꯕ꯭ꯔꯥ ꯍꯥꯏꯕꯗꯣ ꯑꯩꯅ ꯃꯌꯦꯛ ꯁꯦꯡꯅ ꯈꯪꯕꯖꯥꯠꯅꯤ. ꯍꯣꯏ ꯏꯕꯨꯡꯉꯣ, ꯍꯧꯈꯤꯕ ꯊꯧꯗꯣꯛ ꯈꯛ ꯀꯥꯎꯅꯨ. ꯑꯩꯒꯤ ꯏꯔꯜꯅ ꯅꯌꯨꯝ ꯑꯁꯤꯁꯨ ꯅꯨꯡꯉꯥꯏꯈꯤꯕꯅꯤ. ꯍꯣꯏ, ꯅꯪꯒꯤ ꯋꯥꯉꯥꯡꯗꯨ ꯀꯔꯤꯅꯣ? ꯍꯥꯏ ꯇꯥꯕꯅꯤ ꯀꯩꯅꯣ. ꯑꯩꯕꯨ ꯌꯨꯝ ꯑꯁꯤꯗꯒꯤ ꯇꯥꯟꯕꯗꯤ ꯀꯅꯥꯒꯤꯁꯨ ꯃꯇꯤꯛ ꯅꯠꯇꯦ. ꯑꯩ ꯑꯁꯦ ꯌꯨꯝ ꯑꯁꯤꯒꯤ ꯌꯨꯝꯕꯨꯔꯦꯝꯕꯤꯅꯦ, ꯌꯨꯝꯕꯨꯔꯦꯝꯕꯤ. ꯂꯝꯅꯕꯨ ꯍꯦꯜꯂꯛꯂꯕꯗꯤ ꯌꯨꯝꯕꯨꯔꯦꯝꯕꯤꯁꯨ ꯃꯄꯥꯝꯗ ꯌꯧꯕ ꯁꯣꯏꯔꯣꯏꯀꯣ. ꯑꯔꯨꯕꯤꯗꯨ
ꯃꯄꯨꯔꯣꯏꯕꯒꯤ ꯃꯅꯥꯛꯇ ꯐꯝꯊꯩ ꯑꯗꯨꯒ ꯃꯈꯣꯜꯗꯨ ꯈꯔ ꯇꯞꯅ ꯃꯈꯣꯏꯗꯥꯆꯧ ꯑꯩ ꯑꯁꯦ ꯅꯪꯒꯤ ꯅꯨꯄꯤꯅꯤ ꯑꯉꯧꯕ ꯀꯨꯟꯗꯣꯅ ꯁꯥꯈꯤ ꯑꯣꯏꯗꯨꯅ ꯃꯤꯌꯥꯝ ꯈꯪꯅ ꯂꯨꯍꯣꯡꯈ꯭ꯔꯕ ꯅꯪꯅ ꯍꯥꯏꯔꯤꯕ ꯋꯥꯐꯝ ꯑꯗꯨꯕꯨ ꯀꯔꯤꯅꯣ ꯅꯪꯅ ꯉꯝꯕꯁꯦ ꯏꯆꯜ ꯅꯨꯄꯤꯒꯤ ꯂꯨꯍꯣꯡꯕ ꯐꯥꯎ ꯍꯦꯛ ꯌꯥꯎꯗꯕ ꯉꯝꯃꯤꯀꯣ ꯍꯣ ꯃꯗꯨꯗꯤ ꯃꯥꯅ ꯇꯧꯖꯕꯒꯤꯅꯤ ꯑꯩꯅ ꯍꯥꯏꯕ ꯋꯥꯐꯝ ꯑꯗꯨꯗ ꯃꯥꯅ ꯌꯥꯔꯝꯕ ꯊꯣꯛꯂꯕꯗꯤ ꯑꯩꯅ ꯃꯀꯣꯛ ꯆꯤꯡꯗꯨꯅ ꯊꯕꯛ ꯄꯨꯝꯅꯃꯛ ꯇꯧꯔꯝꯒꯅꯤꯗꯅ ꯌꯦꯡꯉꯨ ꯍꯌꯦꯡꯇ ꯉꯥꯏꯔꯤꯕ ꯌꯨꯝ ꯑꯁꯤꯗ ꯂꯥꯛꯇꯨꯅ ꯑꯗꯨ ꯂꯩꯇ꯭ꯔꯦ ꯑꯗꯨ ꯄꯤꯌꯨ ꯍꯥꯏꯅ ꯅꯤꯔꯒꯗꯕ ꯃꯗꯨ ꯅꯪꯅ ꯈꯪꯕꯤꯔꯤꯕꯅꯤꯅꯦ ꯍꯣ ꯈꯪꯉꯤ ꯑꯩꯗꯤ ꯌꯥꯝꯅ ꯈꯪꯉꯤ ꯌꯥꯔꯦ ꯇꯨꯃꯤꯟꯅ ꯂꯩꯔꯣ ꯑꯩꯅꯦ ꯋꯥ ꯌꯥꯝꯅ ꯉꯥꯡꯅꯤꯡꯗꯦ ꯑꯔꯨꯕꯤꯁꯨ ꯇꯨꯃꯤꯟꯅ ꯂꯩꯈꯤ ꯑꯁꯨꯝꯅ ꯊꯥꯕꯨꯝ ꯃꯁꯤꯡ 8 ꯍꯧꯖꯤꯟꯈ꯭ꯔꯕ ꯃꯇꯨꯡꯗꯅꯤ ꯂꯥꯡꯂꯦꯟꯒꯤ ꯃꯄꯨꯔꯣꯏꯕ ꯑꯣꯏꯔꯤꯕ ꯃꯥꯟꯖꯗꯨ ꯌꯥꯝꯅ ꯀꯟꯅ ꯅꯥꯗꯨꯅ ꯂꯩꯔꯝꯃꯤ ꯃꯥꯏꯕ ꯃꯥꯏꯕꯤ ꯀꯧꯗꯨꯅ ꯀꯣꯏꯆꯦꯟ ꯆꯦꯟꯅꯗꯨꯅ ꯂꯩꯔꯝꯃꯤ ꯌꯨꯝ ꯑꯗꯨꯒꯤ ꯃꯆꯤꯜ ꯃꯅꯥꯎ ꯅꯨꯄꯥꯒ ꯌꯥꯝꯕꯒ ꯁꯦꯜ ꯈꯖꯤꯛ ꯍꯪꯂꯨꯕꯗ ꯂꯩꯇꯦ ꯍꯥꯏꯕ ꯋꯥꯍꯩ ꯑꯁꯤꯅ ꯍꯦꯛꯇ ꯃꯥꯡ ꯊꯥꯏ ꯂꯥꯡꯂꯦꯟ ꯃꯥꯒꯤ ꯃꯈꯨꯠꯇꯁꯨ ꯁꯦꯜ ꯑꯃꯠꯇ ꯂꯩꯇꯦ ꯃꯍꯥꯛ ꯃꯀꯣꯛ ꯀꯣꯛ ꯆꯥꯎꯕꯤ ꯀꯥꯏ ꯀꯝꯗꯧꯅꯤ ꯁꯤꯗꯤ ꯍꯟꯗꯛꯀꯤ ꯃꯥꯏꯕ ꯌꯦꯡꯕ ꯑꯗꯨꯗ इखुत्ता लेजरम्ब सेल खरदुसु लोइना लोइख्रे इमादा हंगबसु लेते हाइरे अइबा हौजिकपु करिनो तौगदबा अइबु इचेहलदा ओइना हंगसिरने महाक वाखल कया अमा खल्ली कोना थंगदा मपामदा ओइना चत्तुना ममादा ओइना सेल खरा हंगलुरगे हाइना खल्ली मपुरोइबगी थौगल फजना महाक तौरी चंफुट खरा फुत्तुना मदुबु मपुरोइबदा इन्नबो होटनै ताबिरिब्रो से संफुटसे खरा चासी जानिंगदे हाइदुना अदुमक चाद्रबदि हक्चांगदु करमना कनखलकनी असी हाइदुना मपुरोइबबु खरा पिजा पिथक तौवी अदुगा अमुक वा मखा ताई मखोइदे याय अइदो इपाम फाउदर चलुगे इमादगी सेल खरा सुहंगलुगे अनाबसे फनबा लाइटिन खरगा खुरमनिंगले अइगी खुत्तदि सेल सु अमता लैट्रे सेल खरा मुक्ता हंगलुगे मसिदा मानजन खुम्मी हंगलुनुदा अनाबसिना मागी थोकपा ममराइना लेजसनी नंगबु इकाइदब्रा इकाइ हाइदुना करिदि उपाय ले नंगना सुमना नादुना लेरगा अइगी थमोय असिना कयादा वाय नंग नाबा फनबा होटनबना अहानबा मथौनी अइ चलुखिगेको मानजा महाक मबुकनिंग यामना नुक्सिरे तपना हाइरए नंगी लुहोंगबदा शनागी लिक मचा मतंग उनपिरकपदसु अइगी अनाबसिना मरम ओइदुना काइथोकपिख्रेको लांगलेन अइसे कयादा फटखिद्रबनो मखोइदा याय करिनो हाइबिरिदुबो अदुमना हाइबा हौनदे सना मचा मकाइखिबगिबो अदुमना हाइबा हौनदे कोने चामरक हना छारबसु याबदुबो अइगी थमोइसिदि पुंगमद्रेने लांगलेन हेनसु वाखल खंजिनबिगनो करिसु लैतबा सिबु अनाबमुक हेंजिनखिनबनी अइगी इनाक्ता लाक्पदखि नंगसे अवाबा कयासु नंगलेको लांगलेन अइ करि हाइना हाइगदबनो खंगद्रे मखोइदे याय तुमिना लेबिरो कैदौगे अइ करिसु वादे अइ करिसु वादे लांगलेन फरेसे फजना पथाबिरो अयम फावबदा फचलुगे थुना हलके असुमना हाइदुना लांगलेन होगतली मफी अमु होंदोक्तुना मपुरोइबदा चटले हाइना हाइरमलगा महाक युम अदुदगी थोख्रे सोमदना लैमहलगी मयुमदनी अरुबिना खो कांबसु लेप्तरी ममौ नुपीगी मबुकजल खंगलबा लैमहलदी तुमिन्ना वा मचित अमता हाइजदना मागी तौफम थोकपा थबकसिंग तौदुना लैरी अरुबिना मनेमगी नाक्तु संगसिनदुना हाय इमा सेलगा लैगद्रा इंचांग आहौबा चादबगा यामना कुइरे कैथेलदगी nga machamta leirugi hore namidang thonglага chanaba masida leimahana khummi imawibema imagi khuttadi selamata leitrene he khanglabani aina bu he khanglabadi ne leite haina haireklani se ay adum khanglabani inchang ahawba amatang chaning duna tawbani nangna chaning lagana ibungo da hayudana ho na chanu pa se imong asibu puna bu hotnabada wari thabak su duna sel tanjai haibatani इमुंग असिगी मथी मकुमेनबदा सिकी अमा फावबा लेमबा नते लैमहल तुमिना ओइना लैथोकपना चुमलनि हाइना खंदुना महाक तुमिना लै अरुबिना अमुक्का मखा तारई असुक चानिंगलबसे चाबे हेक फंगलोइदौरिदा अहिगी लाइबकसे ओंथोकरसु थीख्रेदको ऐ असुमना हाइरमदुना महाक इमुंगदा चंख्रि लैमहल अदुमक तुमिना फमदुना लेहौवी ngaiहक लैबगा लांगलेंदो मयुंगी थोंगाल अदुदा चंगलई
ꯃꯃꯥꯅ ꯐꯝꯗꯨꯅ ꯂꯩꯔꯤꯕꯗꯨ ꯎꯔꯗꯨꯅ ꯃꯍꯥꯛ ꯆꯪꯁꯤꯜꯂꯤ ꯑꯗꯨꯒ ꯃꯃꯥꯕꯨ ꯀꯧꯏ꯫ ꯏꯃꯥ, ꯑꯩ ꯂꯥꯛꯂꯤꯌꯦ꯫ ꯂꯩꯃꯍꯜꯁꯨ ꯃꯆꯥꯒꯤ ꯈꯣꯟꯖꯦꯜ ꯇꯥꯕꯗꯨꯗ ꯁꯠ ꯌꯦꯡꯈꯠꯇꯨꯅ "ꯍꯩꯃꯥ, ꯏꯆꯥ ꯂꯥꯛꯂꯤꯗꯅ꯫ ꯅꯠꯇꯦ ꯅꯪꯕꯨ ꯂꯥꯛꯅꯤ ꯍꯥꯏꯔꯕꯗꯤ ꯈꯔ ꯉꯟꯅ ꯂꯥꯛꯄ ꯌꯥꯗꯕ꯭ꯔꯣ? ꯀꯥꯈꯠꯂꯣ ꯀꯥꯈꯠꯂꯣ, ꯐꯝꯁꯤ꯫ ꯃꯥꯡꯒꯣꯜꯗ ꯀꯥꯈꯠꯇꯨꯅ ꯃꯍꯥꯛ ꯐꯝꯊꯩ꯫ ꯂꯥꯡꯂꯦꯟꯅ ꯍꯥꯏ, ꯏꯃꯥ, ꯃꯥꯗꯣ ꯍꯧꯖꯤꯛ ꯐꯥꯎꯕ ꯅꯥꯕ ꯐꯠꯇ꯭ꯔꯤ꯫ ꯑꯩꯃꯥ, ꯀꯝꯗꯧꯔꯤꯕ? ꯃꯥꯏꯕ ꯃꯥꯏꯕꯤ ꯌꯦꯡꯉꯤ ꯍꯥꯏꯕꯗꯥꯏꯅꯦ? ꯏꯃꯥ, ꯌꯦꯡꯕ ꯍꯥꯏꯕꯕꯨ ꯐꯅ ꯌꯥꯝꯂꯦꯗ꯫ ꯂꯥꯏ ꯀꯌꯥ ꯈꯨꯔꯨꯝꯂꯦ, ꯐꯔꯅꯤ ꯍꯥꯏꯕ ꯑꯁꯤꯇꯅꯤ ꯃꯈꯣꯏꯅ ꯍꯥꯏꯔꯝꯂꯤꯕꯁꯤ꯫ ꯑꯗꯨꯕꯨ ꯐꯕ ꯀꯧꯕꯗꯤ ꯂꯩꯇꯦ꯫ ꯅꯆꯥ ꯑꯩꯒꯤ ꯊꯃꯣꯏꯁꯦ ꯌꯥꯝꯅ ꯋꯥꯔꯤ꯫ ꯃꯥꯅ ꯀꯟꯅ ꯑꯁꯨꯝꯅ ꯅꯥꯗꯨꯅ ꯑꯁꯨꯝ ꯂꯩꯁꯤꯟꯈꯤꯕꯁꯤꯗ ꯑꯩꯁꯨ ꯇꯧꯐꯝ ꯑꯃ ꯈꯪꯗ꯭ꯔꯦ꯫ ꯏꯈꯨꯠꯇ ꯄꯥꯏꯖꯔꯝꯕ ꯁꯦꯜ ꯈꯔꯗꯨꯁꯨ ꯂꯣꯏꯅ ꯂꯣꯏꯈ꯭ꯔꯦ꯫ ꯏꯃꯥ, ꯑꯩꯅ ꯂꯥꯛꯂꯤꯁꯦ ꯏꯃꯥꯗ ꯁꯦꯜ ꯈꯔ ꯍꯪꯒꯦ ꯍꯥꯏꯅ ꯂꯥꯛꯄꯅꯤ꯫ ꯁꯦꯜ ꯍꯥꯏꯕ? ꯀꯌꯥꯅꯣ? ꯀꯌꯥꯅ ꯌꯥꯅꯤ? ꯀꯌꯥꯅ ꯌꯥꯒꯗꯕꯅꯣ ꯈꯪꯗꯦ ꯏꯃꯥ꯫ ꯑꯔꯩꯕ ꯈꯔ ꯑꯗꯨꯝ ꯄꯤꯔꯛꯑꯣ꯫ ꯃꯈꯣꯏ ꯑꯥꯒꯤꯗꯁꯨ ꯂꯩꯔꯤꯕ ꯃꯤꯑꯣꯏꯁꯤꯡꯗꯣ ꯃꯕꯨꯛꯆꯦꯜ ꯑꯃ ꯂꯣꯏꯅ ꯇꯧꯏ꯫ ꯑꯩꯅ ꯍꯪꯕꯗ ꯄꯤꯗꯦ꯫ ꯂꯩꯇ꯭ꯔꯗꯨꯅ ꯇꯧꯔꯤꯕ ꯑꯣꯏꯔꯤꯅꯤꯗ꯫ ꯅꯪꯒꯤ ꯁꯦꯜ ꯍꯥꯏꯕꯗꯣ ꯏꯃꯥ ꯄꯤꯒꯦ꯫ ꯏꯃꯥ, ꯈꯔ ꯊꯨꯅ ꯄꯤꯕꯤꯔꯣ꯫ ꯀꯨꯏꯔꯛꯂꯣꯏ ꯍꯥꯏꯔꯝꯂꯒ ꯑꯩ ꯂꯥꯛꯂꯤꯅꯤ꯫ ꯍꯣꯏ ꯍꯣꯏ, ꯅꯪ ꯉꯥꯏꯍꯥꯛ ꯐꯝꯂꯝꯃꯨꯀꯣ꯫ ꯂꯩꯃꯍꯜ ꯃꯈꯨꯠꯇ ꯄꯥꯏꯗꯨꯅ ꯂꯩꯖꯕ ꯁꯦꯜ ꯈꯔꯗꯨ ꯃꯣꯝꯄꯥꯛ ꯃꯈꯥꯗꯒꯤ ꯂꯧꯊꯣꯛꯇꯨꯅ ꯃꯆꯥꯅꯨꯄꯤꯗ ꯄꯤꯅꯕ ꯍꯥꯏꯗꯨꯅ ꯃꯍꯥꯛ ꯃꯄꯥꯜꯗ ꯄꯨꯊꯣꯔꯛꯏ꯫ ꯃꯆꯥꯅꯨꯄꯤꯒꯤ ꯃꯅꯥꯛꯇ ꯐꯝꯊꯗꯨꯅ ꯍꯥꯏ, ꯁꯦ, ꯁꯦꯜ ꯍꯥꯏꯗꯣ ꯁꯤꯗ ꯂꯩꯔꯦ꯫ ꯍꯩꯅ ꯍꯩꯅ ꯁꯤꯖꯤꯟꯅꯧꯀꯣ꯫ ꯁꯦꯜ ꯍꯥꯏꯕꯁꯦ ꯇꯨꯡꯕ ꯉꯝꯕ ꯅꯠꯇꯦ꯫ ꯂꯥꯡꯂꯦꯟ ꯃꯈꯨꯠꯇꯨ ꯇꯤꯡꯊꯣꯛꯇꯨꯅ ꯃꯃꯥꯅ ꯄꯤꯔꯤꯕ ꯁꯦꯜ ꯑꯗꯨꯕꯨ ꯂꯧꯒꯦ ꯍꯥꯏꯅ ꯍꯦꯛ ꯇꯧꯕꯒ ꯏꯃꯨꯡꯗꯒꯤ ꯑꯔꯨꯕꯤꯗꯨ ꯈꯣꯡꯂꯩ ꯌꯥꯡꯅ ꯐꯠ ꯊꯣꯛꯂꯛꯏ꯫ ꯑꯗꯨꯒ ꯃꯃꯥꯒꯤ ꯃꯈꯨꯠꯇꯒꯤ ꯁꯦꯜꯗꯨ ꯇꯥꯞ ꯃꯨꯜꯂꯤ꯫ ꯑꯗꯨꯒ ꯍꯥꯏ, ꯅꯤꯡꯉꯣꯜꯒ ꯃꯧꯒ ꯈꯦꯠꯅꯕ ꯍꯥꯏꯕꯗꯣ ꯑꯩ ꯉꯁꯤꯗꯤ ꯈꯪꯂꯦꯗꯅ꯫ ꯀꯌꯥꯗꯨꯅ ꯌꯦꯡꯕꯅꯤ꯫ ꯑꯩꯅ ꯁꯦꯜ ꯈꯖꯤꯛꯇ ꯄꯤꯌꯨ ꯍꯥꯏꯅ ꯍꯥꯏꯕꯗꯅ ꯂꯩꯇꯦ ꯍꯥꯏꯅ ꯍꯥꯏꯔꯒ ꯑꯁꯨꯛ ꯌꯥꯝꯕ ꯁꯦꯜ ꯑꯁꯤꯅ ꯃꯆꯥꯅꯨꯄꯤꯗꯒ ꯄꯤꯒꯦ ꯇꯧꯕ? ꯉꯝꯃꯤ, ꯌꯥꯝꯅ ꯉꯝꯃꯤꯀꯣ꯫ ꯂꯩꯃꯍꯜꯅ ꯍꯥꯏ, ꯏꯃꯧ ꯏꯕꯦꯝꯃ, ꯅꯅꯥꯎ ꯅꯨꯄꯥꯗꯣ ꯃꯁꯥ ꯀꯟꯅ ꯉꯝꯗ꯭ꯔꯕ ꯑꯗꯨꯒꯤꯅꯤ꯫ ꯀꯔꯤꯒꯤ ꯃꯁꯥ ꯉꯝꯗꯕꯅꯣ? ꯃꯥꯅ ꯃꯁꯥ ꯉꯝꯗ꯭ꯔꯒ ꯂꯥꯡꯂꯦꯟꯅ ꯌꯨꯝ ꯑꯁꯤꯗ ꯂꯥꯛꯇꯨꯅ ꯁꯦꯜ ꯍꯪꯕꯒꯤ ꯀꯔꯤ ꯃꯊꯧ ꯇꯥꯕꯒꯦ? ꯂꯩꯇ꯭ꯔꯗꯨꯅ ꯍꯪꯕ ꯂꯥꯛꯂꯤꯕꯅꯤꯗꯅ꯫ ꯏꯃꯥꯅ ꯑꯗꯨꯛ ꯑꯉꯝꯕ ꯁꯦꯜ ꯈꯔ ꯃꯇꯦꯡ ꯄꯥꯡꯕꯅꯤ꯫ ꯀꯔꯤꯒꯤ ꯃꯇꯦꯡ ꯄꯥꯡꯕꯅꯣ? ꯄꯥꯡꯕ ꯌꯥꯔꯣꯏ꯫ ꯑꯩꯅ ꯃꯃꯥꯡꯗ ꯃꯁꯤꯒꯤ ꯐꯤꯕꯝ ꯑꯁꯦ ꯊꯣꯛꯀꯅꯤ ꯍꯥꯏꯅ ꯍꯥꯟꯅ ꯍꯥꯏꯖꯈꯤꯕ ꯅꯠꯇ꯭ꯔꯣ? ꯑꯩꯅ ꯍꯥꯏꯕ ꯋꯥꯒꯤ ꯃꯊꯛꯇ ꯍꯤ ꯇꯣꯡꯗꯨꯅ ꯂꯝꯀꯦꯠꯄꯤ ꯑꯁꯤꯅ ꯂꯥꯏꯔꯁꯨ ꯗꯅꯕ ꯅꯨꯄꯥꯗꯨꯒꯤ ꯃꯇꯨꯡ ꯏꯟꯈꯤꯕ ꯅꯠꯇ꯭ꯔꯥ? ꯍꯩ, ꯅꯪꯅ ꯍꯥꯏꯔꯤꯕꯗꯨ ꯀꯔꯤꯅꯣ? ꯍꯣ, ꯑꯩꯅ ꯍꯥꯏꯔꯤꯕꯁꯦ ꯋꯥꯅꯦ, ꯋꯥ꯫ ꯁꯤꯒꯨꯝꯕ ꯊꯧꯗꯣꯛꯁꯦ ꯊꯣꯛꯂꯛꯀꯅꯤ ꯍꯥꯏꯕ ꯑꯩꯗꯤ ꯅꯍꯥꯟꯅ ꯈꯪꯂꯕꯅꯤ꯫ ꯍꯧꯖꯤꯛꯇꯤ ꯀꯔꯤ ꯁꯥꯔꯦ? ꯍꯧꯖꯤꯛꯇꯤ ꯆꯥꯅꯤꯡꯉꯥꯏ ꯆꯦꯡ ꯆꯥꯛ ꯐꯥꯎꯕ ꯂꯩꯔꯝꯂꯔꯣꯏꯅꯦ꯫ ꯂꯥꯡꯂꯦꯟ ꯃꯅꯝꯃꯅ ꯉꯥꯡꯂꯤꯕ ꯋꯥꯉꯥꯡ ꯑꯗꯨ ꯃꯍꯥꯛ ꯇꯥꯕ ꯉꯝꯂꯛꯇ꯭ꯔꯤ꯫ ꯃꯐꯝ ꯑꯗꯨꯗ ꯃꯍꯥꯛ ꯐꯝꯊꯗꯨꯅ ꯂꯩꯕ ꯉꯝꯂꯛꯇ꯭ꯔꯦ꯫ ꯀꯔꯤꯅꯨꯡꯒꯤ ꯃꯐꯝ ꯑꯁꯤꯗ ꯂꯥꯛꯂꯨꯕꯅꯣ ꯍꯥꯏꯕ ꯐꯥꯎ ꯃꯍꯥꯛ ꯈꯜꯂꯛꯂꯤ꯫ ꯃꯃꯥꯗ ꯌꯦꯡꯗꯨꯅ, ꯏꯃꯥ, ꯑꯩ ꯑꯃꯨꯛ ꯆꯠꯂꯒꯦ꯫ ꯏꯃꯥꯒꯤ ꯂꯥꯡꯂꯦꯟ꯫ ꯑꯔꯨꯕꯤꯅ ꯂꯥꯡꯂꯦꯟꯒꯤ ꯃꯉꯛꯁꯝ ꯑꯗꯨꯗ ꯑꯃꯨꯛ ꯃꯨꯟꯅ ꯌꯦꯡꯉꯤ꯫ ꯃꯗꯨꯗ ꯂꯤꯛꯁꯤꯕ ꯎꯗꯕ ꯑꯗꯨꯗ ꯑꯃꯨꯛ ꯍꯥꯏ, ꯉꯥꯏꯈꯣ, ꯅꯉꯛꯁꯝꯗ ꯂꯤꯛꯁꯤꯕ ꯎꯗꯦ꯫ ꯃꯈꯣꯏ ꯇꯥꯆꯧꯅ ꯁꯥꯕꯤꯈꯤꯕ ꯂꯤꯛ ꯑꯗꯨ ꯀꯗꯥꯏꯗ ꯆꯠꯈ꯭ꯔꯦ? ꯂꯥꯡꯂꯦꯟ ꯃꯅꯝꯃꯅ ꯂꯤꯛ ꯄꯜꯂꯛꯄ ꯑꯗꯨꯗ ꯃꯥꯒꯤ ꯃꯁꯥꯗꯨ ꯏꯊꯛ ꯊꯛꯀꯠꯂꯤ꯫ ꯑꯁꯨꯝꯅ ꯑꯣꯏꯅ ꯈꯨꯝꯃꯤ, ꯏꯅꯝꯃ, ꯌꯨꯝꯗ ꯊꯝꯂꯝꯃꯤ꯫ ꯌꯨꯝꯗ ꯊꯝꯂꯝꯃꯤ ꯀꯥꯏꯗꯅ? ꯂꯤꯛ ꯑꯗꯨꯁꯨ ꯁꯣꯏꯗꯅ ꯀꯥꯏꯊꯣꯛꯂꯝꯂꯅꯤꯅꯦ꯫ ꯍꯥ, ꯀꯥꯏꯊꯣꯛꯇ꯭ꯔꯣ? ꯀꯥꯏꯊꯣꯛꯇꯦ, ꯂꯩꯔꯤ꯫ ꯃꯆꯤꯜ ꯑꯁꯤ ꯀꯌꯥꯗ ꯊꯤꯔꯤꯕꯅꯤ ꯌꯦꯡꯉꯨꯅꯦ꯫ ꯐꯩ, ꯂꯩꯔꯤ ꯍꯥꯏꯕꯅꯤꯅ ꯀꯔꯤꯒꯨꯝꯕ ꯍꯦꯛ ꯂꯩꯔꯝꯗꯕ ꯊꯣꯛꯂꯕ ꯑꯩꯅ ꯀꯩꯗꯧꯔꯛꯀꯦ ꯌꯦꯡꯉꯨ꯫ ꯂꯥꯡꯂꯦꯟꯅ ꯃꯃꯥꯗ, ꯏꯃꯥ, ꯑꯩ ꯆꯠꯂꯒꯦ꯫ ꯕꯦꯝꯃ, ꯉꯥꯏꯈꯣ꯫ ꯃꯃꯧ ꯅꯨꯄꯤꯗ ꯌꯦꯡꯗꯨꯅ ꯑꯃꯨꯛ ꯍꯥꯏ, ꯏꯃꯧ ꯏꯕꯦꯝꯃ, ꯁꯦꯜꯗꯨ ꯏꯃꯥꯗ ꯑꯃꯨꯛꯇ ꯄꯤꯌꯨ꯫ ꯅꯆꯜ ꯅꯨꯄꯤ ꯑꯁꯦ ꯎꯄꯥꯏ ꯑꯃ ꯂꯩꯇ꯭ꯔꯗꯨꯅ ꯌꯨꯝꯁꯤꯗ ꯍꯪꯕ ꯂꯥꯛꯄꯅꯤ꯫ ꯑꯅꯥꯕ ꯑꯗꯨ ꯌꯦꯡꯖꯅꯕ ꯁꯦꯜꯗꯣ ꯑꯃꯨꯛꯇ ꯄꯤꯈꯤꯁꯤ꯫ ꯀꯗꯥꯏ, ꯄꯤꯔꯛꯑꯣ꯫ ꯑꯔꯨꯕꯤꯅ ꯃꯈꯨꯠꯇ ꯄꯥꯏꯔꯤꯕ ꯁꯦꯜꯗꯨ ꯍꯦꯟꯅ ꯆꯦꯠꯅ ꯄꯥꯏꯁꯤꯟꯗꯨꯅ ꯍꯥꯏ, ꯀꯔꯤꯒꯤ ꯄꯤꯕ? ꯁꯨꯡꯄꯤ ꯄꯤꯔꯣꯏ꯫ ꯍꯥꯏꯕ ꯏꯟꯗꯕꯤ ꯃꯥꯗꯤ ꯋꯥꯖꯁꯅꯤꯌꯦ꯫ ꯃꯥꯒꯤ ꯊꯣꯛꯄ ꯀꯅꯥꯗꯒꯤꯅꯣ ꯄꯨꯕ꯭ꯔꯥ ꯂꯥꯛꯄ꯭ꯔꯥ ꯇꯧꯔꯒ ꯃꯋꯥꯗꯣ ꯂꯥꯌꯦꯡꯖꯁꯅꯤ꯫ ꯀꯗꯥꯏꯅꯣ? ꯑꯃꯨꯛꯇ ꯄꯤꯔꯛꯎꯅꯦ ꯅꯪꯕꯨ꯫ ꯏꯃꯥꯁꯨꯅꯤ, ꯅꯃꯧ ꯅꯨꯄꯤ ꯑꯩꯕꯨꯅ ꯀꯔꯤꯁꯨ ꯂꯩꯇꯅ ꯈꯟꯕ, ꯑꯗꯨꯒ ꯅꯆꯥꯅꯨꯄꯤ ꯑꯁꯤꯕꯨꯅ ꯍꯦꯟꯅ ꯂꯨꯝꯕ ꯂꯧꯕ꯫ ꯑꯆꯥꯟꯕꯤꯔ ꯅꯥꯏꯕ, ꯃꯃꯥꯡ ꯊꯛꯇ ꯏꯃꯥꯅ ꯂꯥꯡꯂꯦꯟꯗ ꯀꯔꯤ ꯀꯔꯤ ꯂꯣꯟꯅ ꯄꯤꯈꯤꯒꯦ ꯍꯥꯏꯕꯗꯨꯁꯨ ꯑꯩ ꯃꯨꯟꯅ ꯈꯪꯕꯖꯥꯠꯅꯤ꯫ ꯑꯩꯅ ꯁꯨꯝ ꯇꯨꯃꯤꯟꯅ ꯂꯩꯕꯤꯕ ꯑꯁꯤꯗ ꯌꯥꯝꯅ ꯍꯦꯜꯂꯦꯅꯦ ꯅꯃꯥ ꯅꯆꯥꯅꯈꯣꯏ ꯑꯅꯤ꯫ ꯀꯌꯥꯗꯅꯣ ꯌꯦꯡꯉꯨꯅꯤ꯫ ꯏꯁ, ꯉꯝꯂꯦꯗ꯫ ꯂꯥꯡꯂꯦꯟꯗ ꯑꯃꯨꯛ ꯌꯦꯡꯗꯨꯅ ꯋꯥ ꯃꯈꯥ ꯇꯥꯏ, ꯍꯣꯏ ꯏꯕꯦꯝꯃ,
Yum ama palabadi ngamnaba panba kaidawgi. Karigino napam asida toina hangba niba laklibasya. Ningol na mapamda toina nibasya. Yumdo lanchang mangamde hainabani ne ibema. Langlen manamagi wahai asida magi thamoiri sokna kapchari. Lai mahal na hai. Yare toklo seldo pirano. Adubai mawi bema. Nangi wanganga dudi adumna khak ngangano. Nacha si bukan khat piri bo oire. Nabi ma ina haibo wafam aduda yaram laba thoklabadi asumna tawram kidro. Hailam ketpi haujik tikari sare. Matung da hek yum asida hangbala. Nangak sambado paiduna ingadabani khangu. Asumna hairamduna seldo paiduna mahak imungda changki. Langlen makhol thokna kapthori. Lai mahalna machanupigi mathamoiba themjinbi. Bema si kaplano. Ichagidama ima lairiba asidi. Sel se nanamana lawjakrasano. Asi haiduna magi makhutta siriba sanagi khudoptu lawthorakduna machanupidapi. Si khudop se lawshillu. Imagi khuttadi sel amata laitre. Masi kaithoglaga phanglakpa sel aduna napuroi babula yengbada shijino. Ima nacha si lawba ngamjaroi. Ima nacha chatlake. Shene payuni si lawshillu masi pukho. Ima yarani aina thokpa tawrake. Ima ai chatlage. Mamana piba khudoptu mahak law haiba yadre. Mamittagi pirang sinthaduna mahak kapna haugattuna mamai leiduna khongkap ama ani thangi. Maduda mabungna mamangda chap leptuna leirami. Khombana machal nupibu yengduna hai. Ibungi Langlen nang laklam libra. Sinthariba pirangdo mabungna ukini khanduna makhut aduna sattai thokjai aduga khummi. Hoi tacho. Nang kaplira. Kaptheda. Nang tachauda minamgado. Kari tore. Ha. Tachauda singna hayo. Tacho. Kaishu tawdi. Mamada onchenduna amuk hangi. Ima. Abimna lakli si karigino. Sum laklambanida. Magi maithongda tariba mamishina karigumba amadi phomduna leiri. Ima. Nacha ingonda singna hayuni. Lai mahal. Waphamdo haiba ngamdraduna asumna hairi. Ibungo manjado kanna ngamdraduna leira mali. Maiba maibisu kaya yengla mali. Adubu phatraba. Aduna mama ingonda sel khara piyu haina hangba laklibani. O adugi oire. Selbu pikrabo ima. Imada leiba sel khara pigi haina tawbani. Imau nupina munbikri. Ha. Kaya duna yengmani. Mashigi nupishina aso yamna phatriba sibu karigino. Ima. Ma kadayda leikhi. Machal nupida yengduna amuk hai. Langlen, nang hekta leiramuko. Tachau she lawthorake. Chalamba yaroiko. Asi haiduna khomba imungda prap changi. Magi kaduda changduna leiriba magi nupida hai. Nangna imadagi sel mulle hairiba si chumbra. Arubisu mapuroibada yengkhatuna. Adu kaidawragi? Nang chai chaningbra. Kadai seldo sasat puthoro. Aidi kari tawbagi seldo puthoktoiba. Seldo Langleda piba sungya yaroye. Ichal nupi sina upai leijadraduna sel khara hangjabasida nangna sugyamni yengshiliba sibu karigino. Ho yengsindradi ngasi taro mani yum masida hangba ni balakliba sibo. Mana ni mandani yum ase karino matawrabane. Arubi phanabu khalabadi loina phabani. Nangi phatriba nabuk jelado hana phanabu hanauko nang. Oh ai se puk phatabine asinine. Changi dako. Namana chana khoi anina Langlen gi mi chang basya changi tako wa makha darano seldo sal puthoro yaroye pasi be yaroye oi sasal puthoro aibane arubina sauna mon makha da thamkiba seldo makunna tap lawthokduna leimaya duda setlang thai aduga hai hol launa lawjaro nachal na pi chakni bi sigi chak tha khun bada imunga sidi dong manatraga dong badi mutpa soiroi nang ko nang haishini henang Asi haiduna makhada tariba seldu khunkattuna madubu paiduna mapada mahak thoklai. Lai mahalna machanupibu phaduna thamlammi. Khomba makhada kumthaduna machal nupida hai. Abem sel sida leire lawro. Langlena kapli. Tacho ai sel se lawre roigi. Karigi lawroi doino. Ibung napirabani se lawshilo. Mashina maibi yengbada shijino. Tacho Lai mahal nasu machanupida hai. Bema, lawshilo ne nangbo.
Langlen makhut khubak adu tingthokduna sel adubu lawri. Mahak mamittagi mapi sinthaduna kapchei. Khombana hai, angaubi. Karigino, nangna kapliba, kaphaidese. Tacho, ai ngasidi pukna yamna nukshi. Hoise, kaphaide. Ningol na mapamda laktuna shinthaba pirangdi, mayai kalle hainabani. Leigi leikhongda taraga leipal kangi. Haige heikhongda taraga na haipal kangi hainaribani. Kaphaide ko, ichalgi bukari watkani. Nangi awatpa ama heklaibaga, ibungi nakta hairo lao. Ibung ni ichalgi damak taubangam loitaba leite nebema. Langlen, mabunggi wahai asi tabada magi mabukning amuka hena nungshiri. Hena du mahak kapthorakle, lei mahal na hai. Yengoi, kaplano. Ibungo na hauri haido, chatnaba tauro. Khombana amuk hai. Ima gaiga sunong malake. Satcharu. Sel thumge awat palairasu, ibung de hekta hairo ko. Tacho. Langlen chatkri. Asigumba mabung ama phangjaba magi oina kayada maraibak phakrabano. Khombana mamada yengduna hai. Ima, nachapom na makhangi. Adubo aina leiriba makhaidi. Ichal Langlen budi luna chana tawkhigani. Imagi bungo. Ningol oibigi punchina khwaidagi nungaijane hingjabadi mama mapa mabung mapa singi manakta laijaba telaba madam adu khaktani. Karigumba imana laibak thikiba thoklabasu nang laibak thirabina chalasibudi luna chana tawru uko. Ima, khomba magi punchida machal nupi Langlen makhoi anigi kawba ngamloidaba wari kaya laikri. Mama halakpa ngairibane haiduna amamba ahingi nongthang maraktuda mushi ngaliba thomai mangaladuda machil manau anina jetna konaduna mamabu halakpa ngaikhiba kawba ngamloi. Asumna matam khara masu haujinkri. Lei mahal laibak thibi machanupi Langlen gi khanbada magi thamoi hena wajai. Chagani thakani haiba phau mahakda singna kawi. Ayuki chakcha matamdi phana koiri henkhiba. Lei mahal ayuki chak adu phauba chaba kawraduna phamung aduda hiptuna adum lei. Arubina chakhumda changlubada mamagi chak saruk aduna machi kari sulengdana leiramba aduda haijai. Hojik phauba chak charamdrina. Nai haibra karino so haikibani. Hojik phauba chak chadribasibu karino. Horen machanu pasya. Halaklegana mama se chak pijaramde haiduna engonda ngangdoriba. Chaidoriba. Mashigi hanubise yamna pharidori. Ai asibu mana ngangkhanabada makhotnabani. Madubu kadaida leikrabazano. Phamungdaga leibra. Asi haiduna manemgi katamna mahak chatli. Phat jangshinduna phamungda hiptuna leiriba manemda yengduna makholadu yam wawna hai. Hoi ma, kaino, hojik phauba ayuki chak chabiramdribasibo. Nayadu phaktuna muk inaba ngairibro. Kok chaba kaidauge? Lei mahal na tapna. Ima wibema. Ima se chaningdraduna tawbani. Horen chaninglaba kanda charage. Ho chaningla chabado yaroye. Annabagi seba tawde kaina amuk horen na chanupana halaklaga aingondani ngangadoriba. Naribadu phanaba chakaisa. Matam chana chabiba kaidauge. Ima ko na charage. Ko na chaba yaro hebane. Hojik matam se ayaurabani. Hojik mak chagadabani. Hai, aina hairibase nangondani. Kaino, nanadu batadrabro. Haugalu thuna. Sakshi sararo. Lei mahal di tasengna chaning thakningba kari su phaudrabani. Ima ko na charage mi. Ko na chabado yaro hebani. Kaino imana sok yamna anong kanbiribasibo. Mashi phazana haugalo haina hairinge sida haugatrabani na ne. Hekta chinglageda. Asi haiduna arubina phat jangshinduna manemgi masa sagaladuda tapaiduna chingkhatli. Haugatlo hairadi kok haugatlo dana. Imana pamlibase nachanupaduna ingonda nganghanbasiro. Yamna thuna chak charo lao. Lei mahal mahakari tawgadabano haiba khangdre. Arubina mashi lao hairaga mashi. Asi haiduna manemgi makhuttu paiduna hekta chingi. Sakhum tamna chingduna pui. Leiriba chak pukhamadu sathamduna. Chak shida leire charo loina chagadabani. Cheng chak yamna tangi lemhanba yaroi. Lei mahal tuminna chap yungduna phamduna lei. Arubina amuka. Hey, charo haibani. Kaino chap yungduna amuk phamlibudubo. Mashi charo hairaga khoidawse sum sauninglaktawrida ai. Sat phamthaduna pukhamda yauriba chaktu khara ta paiduna manemgi mayaduda namsilli. Shiyoidi pharineba. Asi hairamduna haugatuna mahak thoki.
Lay mahal mamittagi mapi sintharaktuna kapchai. Mahak makhol thokna kapi. Mamau nupigi asigumba miyot minaya sida mahak na singna khangba wari. Adubu mahak khangli. Macha nupagi mafamdasu karisu haidokte. Namit nini humni haujinkre. Langlen mama masangamde haiba pau taraduna mapuroibada hai. Tabiribra. Imado masa khara kana ngamdaba mali. Angang singna pau chele. Ay namit karani imagi seba tawbo ina layruge. Manjasu haujikti anaba adu pharabani. Mana khummi. Ima nare haiba. Hoi hoi. Adu oidi nini humni hek layruraga seba tawrajo. Hayeng magchatlage haina khali. Phari phari. Sacharuro. Mabuk mapau yamna phaba. Langlen bulu na chana yamna tawba manjani. Mapuroibana suyabirabada mathangi namitta langlen mapamda laglammi. Ayuk karangana laglammi. Mangolda khomba sulairi. Langlena kaujay. Tacho, ay lagliye. Khombana. Abhem, pharida nang lakpa. Jango. Mangolda kakhatuna hai. Ima masangamda haibaduda nini humni shida lairagena ay laglabani. Nang na haidubu manjanabu kari haige. Mana sarok loidro. Tacho, ay mangonda hairamlabani. Mana suyari. Mastu nong malaki haye. Oh. Nang le haiba pausi tabada imadi haraubana loirani. Imadi phamungda dum hiptuna lairabani. Shangshila. Hoi tacho. Asi haiduna makhoi ani mamagi kada changi. Khombana mamada hai. Ima, abim lae. Ima nungairani. Langlena mamagi khuyaduna phamthaduna. Ima, ay lae. Nini humni shida layduini. Imagi seba tawge. Lay mahal machanupina lakpada magi thamoina haraujay. Khombana hai. Abem, nang adudi imagi nakta layramuko. Hoi tacho. Khomba thoklai. Chakhumda changi. Arubidu mamaidu ipom pomna. Chakhumbaduda chak thongba haugatli. Khombana hangi. Arube, aikhoige ayuki enchang kari thong tawre. Yedem kangsoi thong tawri. Langlen chulai, nga oina chasi. Ay nga mukta phat layrugi. Nang maroy mapang semlamo. Masida arubina sat hai. Kaigi nga thongbano. Aidi yedem mase thongge haina soijinkre. Ihe, maduna kok thamlaga loiri. Ang shidibako. Aina nga chaning haiba matamdana se leite haiduna leidaba. Aduga na chal nupi asi lakpadana nga leidawriba. Ningol ga mauga kanani hena lumna lawi haibado. Mayik na dum takle. Arube, nangi pukjeldo. Amukta phau kaidoge. Adumaina khongthang khudingda krak yengsinduna leirabadi karam dogane. Ho phattabi ne aidi phattabi. Ai muk phattaba ani suna leiramloi. Hai, wacho yamna nganga nuko nang. Maroy mapang semlam ai chale. Asi hairamduna khomba mayumdagi thokri. Arubina mamaidu leithokduna leijahawi. Machal nupi sakta asya. Ahawba kaisu pijaninglි boy. Khangnidana. Aina karamna nga thongge haibado yengoba. Mahak mabukningda singduna leikri. Langlena mamada hai. Ima, nangbu karisu sa thaktraba yamna sonjina uri. Imagi ibema. Ima karisu saba thakpa yate. Karisu saningdene. Chadrabadi hakchangdo adum sonjin batabani. Ay leiringai asida hakchangdo kan khatna batawsi. Ima, ay inamagi manakta mukta changluge. Asi haiduna haugatuna mahak chakhumda changi. Manam mangonda phanathina ngang chairabasu mahak khak saude. Ngaihak leiraga hekta phabani. Manamada hangi. Inama, ekhoigi chak thonglabra. Thongba hobada ngairi. Aisu nini humni di shida leiduna imagi seba tawgena laklaba. Mashida arubina kochi kotuna. Ho mama wai khoina tawba seba kaidi pelamoy. Ekhoi kaisya. Mi oina mi thana bi bajana teda. Inamagi wakhalda onari. Onade bema. Ay angawi nati. Ay loina khangi. Mama aina tawba seba pende haiduna kauriba natro. Tawbiyu. Nama asigi seba phajana tawbiyu. Langlen manamagi wanganga sitabada magi mabukning kharadi nungai phatte. Adubo hoida haina khandoktuna. Inama, chakse ai thonglagi. Hoi be ma, yani. Nanai nubi ai leijari. Ai loina tawgeba. Thabak khuding maksu aina loina tawba. Aduga phattabisu taba. Hi laibak. Aigi laibak asibu karino. Isung imanabisingna kayada nungaina leinariba. Aduga aina chakhum masida sau saduna leire.
ꯂꯥꯡꯂꯦꯟ ꯃꯈꯥ ꯇꯥꯕ ꯀꯥꯟꯅꯔꯣꯏ ꯍꯥꯏꯅ ꯈꯜꯂꯗꯨꯅ ꯃꯍꯥꯛ ꯍꯧꯒꯠꯇꯨꯅ ꯊꯣꯛꯈ꯭ꯔꯦ꯫ ꯑꯔꯨꯕꯤꯅ ꯍꯥꯏꯖꯩ, ꯃꯃꯥ ꯀꯧꯕꯅꯤꯅ ꯅꯨꯡꯁꯤꯔꯤꯕꯣꯏꯔꯦꯀꯣ, ꯌꯦꯡꯅꯤꯡꯗꯕꯅ ꯑꯩꯗꯤ ꯃꯁꯤꯒꯤ ꯍꯅꯨꯕꯤꯁꯦ ꯈꯔ ꯊꯨꯅ ꯁꯤꯈ꯭ꯔꯕꯗꯤ ꯐꯒꯗꯕꯅꯤ꯫ ꯑꯁꯨꯝꯅ ꯑꯌꯨꯛꯀꯤ ꯆꯥꯛꯇꯣ ꯊꯣꯡꯕ ꯂꯣꯏꯔꯤ꯫ ꯑꯔꯨꯕꯤꯅ ꯃꯅꯦꯝꯅ ꯆꯥꯕ ꯉꯝꯗꯅꯕ ꯍꯥꯏꯗꯨꯅ ꯃꯣꯔꯣꯛ ꯈꯔ ꯁꯥꯔꯞꯅ ꯊꯥꯛꯆꯤꯜꯂꯤ꯫ ꯈꯣꯝꯕꯅ ꯂꯥꯡꯂꯦꯟꯗ ꯍꯥꯏ, ꯑꯕꯦꯝ, ꯅꯅꯝꯃꯅ ꯆꯥꯛ ꯂꯣꯏꯔꯦ, ꯆꯥꯅꯕ ꯇꯧꯔꯁꯤ꯫ ꯏꯃꯥꯕꯨ ꯍꯥꯟꯅ ꯏꯟꯕꯤꯈꯤꯒꯦ꯫ ꯍꯣꯏ ꯍꯣꯏ, ꯏꯟꯕꯤꯔꯣ꯫ ꯂꯥꯡꯂꯦꯟꯅ ꯆꯥꯛ ꯄꯨꯈꯝ ꯑꯗꯨꯃꯒ ꯏꯟꯁꯥꯡ ꯇꯦꯡꯀꯣꯠ ꯑꯗꯨꯃꯒ ꯄꯥꯏꯗꯨꯅ ꯃꯃꯥꯒꯤ ꯅꯥꯛꯇ ꯆꯪꯂꯛꯏ꯫ ꯏꯃꯥ, ꯆꯥꯛ ꯈꯔ ꯆꯥꯁꯤꯀꯣ, ꯉꯥ ꯊꯣꯡꯕꯅꯤ, ꯍꯥꯎꯗꯣꯏ ꯖꯥꯠꯅꯤ, ꯈꯔ ꯆꯥꯁꯤ꯫ ꯈꯣꯝꯕꯁꯨ ꯆꯥꯛ ꯆꯥꯔꯤ꯫ ꯏꯟꯁꯥꯡꯅ ꯃꯣꯔꯣꯛ ꯁꯥꯕꯗꯨꯗ ꯑꯔꯨꯕꯤꯗ ꯌꯦꯡꯗꯨꯅ ꯍꯥꯏ, ꯑꯔꯨꯕꯤ, ꯅꯪꯒꯤ ꯏꯟꯁꯥꯡꯁꯤ ꯃꯣꯔꯣꯛ ꯌꯥꯝꯅ ꯁꯥꯏꯅꯦ꯫ ꯅꯪꯕꯨ ꯃꯣꯔꯣꯛ ꯀꯌꯥ ꯌꯥꯝꯅ ꯊꯥꯛꯆꯤꯜꯂꯨꯔꯒꯦ? ꯃꯣꯔꯣꯛꯄꯨ ꯀꯌꯥ ꯌꯥꯝꯅ ꯊꯥꯛꯀꯅꯤ ꯍꯥꯏꯕꯒꯦ? ꯅꯪꯕꯨ ꯌꯥꯝꯅ ꯁꯥꯏꯅꯦ, ꯏꯃꯥꯁꯦ ꯆꯥꯕ ꯉꯝꯂꯝꯂꯔꯣꯏ꯫ ꯍꯣ, ꯃꯣꯔꯣꯛ ꯑꯁꯥꯕ ꯆꯥꯅꯤꯡꯗꯨꯅ ꯑꯩꯅ ꯊꯑꯣꯏꯅ ꯈꯔ ꯌꯥꯝꯅ ꯊꯥꯛꯄꯅꯤ, ꯀꯩꯗꯧꯔꯒꯦ? ꯅꯪ ꯁꯤꯗꯩꯕꯀꯣ꯫ ꯂꯩꯃꯍꯜꯅ ꯆꯥꯛ ꯑꯗꯨ ꯆꯥꯔꯗꯨꯅ ꯍꯥꯏ, ꯕꯦꯝꯃ, ꯃꯣꯔꯣꯛ ꯌꯥꯝꯅ ꯁꯥꯏꯅꯦꯍꯦ, ꯏꯃꯥ ꯆꯥꯕ ꯉꯝꯂꯔꯣꯏ꯫ ꯃꯣꯔꯣꯛ ꯁꯥꯏ ꯍꯥꯏꯕ? ꯁꯤ ꯏꯃꯥ, ꯆꯒꯪ ꯑꯁꯤꯒ ꯑꯣꯏꯅ ꯈꯔ ꯌꯣꯝꯗꯨꯅ ꯆꯥꯁꯤ꯫ ꯑꯁꯨꯝꯅ ꯑꯣꯏꯅ ꯃꯃꯥꯒꯤ ꯆꯥꯛ ꯏꯟꯕꯤꯔꯤ꯫ ꯃꯃꯥꯒꯤ ꯆꯥꯛ ꯏꯟꯕ ꯂꯣꯏꯔꯗꯨꯅ ꯆꯥꯛꯈꯨꯝꯗ ꯆꯪꯉꯤ꯫ ꯈꯣꯝꯕꯁꯨ ꯆꯥꯛ ꯆꯥꯕ ꯂꯣꯏꯔꯗꯨꯅ ꯍꯧꯒꯠꯈ꯭ꯔꯦ꯫ ꯂꯥꯡꯂꯦꯟ ꯃꯥꯒꯤꯅꯦ ꯍꯥꯏꯅ ꯊꯤꯔꯤꯕ ꯆꯥꯛ ꯄꯨꯈꯝ ꯃꯄꯥꯗꯨꯗ ꯃꯍꯥꯛ ꯐꯝꯊꯩ꯫ ꯄꯨꯈꯝ ꯑꯗꯨꯗ ꯌꯥꯎꯔꯤꯕ ꯆꯥꯛꯇꯨ ꯈꯖꯤꯛꯇꯅꯤ꯫ ꯃꯍꯥꯛ ꯍꯣꯏ ꯃꯥꯏ ꯍꯥꯏꯗꯅ ꯌꯥꯎꯔꯤꯕ ꯆꯥꯛ ꯈꯔꯗꯨ ꯆꯥꯔꯦ꯫ ꯑꯔꯨꯕꯤꯅ ꯍꯥꯏ, ꯑꯗꯨꯗꯤ ꯏꯕꯦꯝꯃ, ꯀꯣꯜ ꯂꯨꯈꯥꯛ ꯑꯁꯤꯅ ꯅꯪ ꯂꯣꯏꯁꯤꯜꯍꯧꯔꯣꯀꯣ꯫ ꯑꯁꯤ ꯍꯥꯏꯗꯨꯅ ꯃꯍꯥꯛ ꯍꯧꯒꯠꯈꯤ꯫ ꯂꯥꯡꯂꯦꯟꯅ ꯌꯨꯝ ꯑꯁꯤꯗ ꯍꯦꯛ ꯂꯩꯕꯗꯒꯤ ꯑꯔꯨꯕꯤꯒꯤ ꯁꯥꯖꯠꯁꯨ ꯃꯑꯣꯡ ꯑꯃ ꯇꯧꯔꯛꯂꯤ꯫ ꯂꯥꯡꯂꯦꯟꯅ ꯃꯃꯥꯒꯤ ꯈꯨꯌꯥꯗꯨꯗ ꯌꯦꯡꯕꯗ ꯐꯤ ꯐꯅꯦꯛ ꯐꯠꯇꯕ ꯀꯌా ꯑꯃ ꯅꯝꯁꯤꯟꯗꯨꯅ ꯂꯩꯔꯝꯃꯤ꯫ ꯏꯃꯥ, ꯈꯨꯌꯥꯁꯤꯗ ꯐꯤ ꯐꯅꯦꯛꯁꯤꯡ ꯑꯁꯤꯕꯨ ꯂꯣꯏꯅ ꯅꯝꯁꯤꯟꯗꯨꯅ ꯊꯝꯂꯤꯕꯁꯦ ꯏꯅꯝꯃꯕꯨ ꯈꯔ ꯁꯨꯗꯣꯛꯍꯟꯕ ꯌꯥꯗ꯭ꯔꯣ? ꯁꯨꯃꯥꯏꯅ ꯅꯝꯁꯤꯟꯗꯨꯅ ꯊꯝꯕ ꯀꯅꯥꯅ ꯍꯧꯅꯕꯒꯦꯕ? ꯕꯦꯝꯃ, ꯏꯃꯥꯅꯕꯨ ꯅꯅꯝꯃ ꯑꯁꯤꯗ ꯀꯔꯤ ꯋꯥꯍꯩ ꯍꯥꯏꯕ ꯉꯝꯒꯅꯤ? ꯂꯩꯔꯤꯕ ꯐꯤ ꯐꯅꯦꯛꯇꯨ ꯆꯤꯡꯊꯣꯛꯇꯨꯅ ꯍꯥꯏ, ꯑꯩ ꯁꯨꯗꯣꯛꯄꯤꯔꯒꯦ꯫ ꯑꯁꯤ ꯍꯥꯏꯗꯨꯅ ꯐꯤ ꯐꯅꯦꯛꯁꯤꯡꯗꯨ ꯄꯨꯊꯣꯛꯇꯨꯅ ꯃꯍꯥꯛ ꯃꯄꯥꯜꯗ ꯊꯣꯛꯏ꯫ ꯁꯨꯃꯥꯡꯒꯤ ꯃꯆꯤ ꯑꯃꯗ ꯐꯤ ꯐꯅꯦꯛꯁꯤꯡꯗꯨ ꯃꯍꯥꯛ ꯁꯨꯔꯤ꯫ ꯃꯁꯤꯗ ꯑꯔꯨꯕꯤꯅ ꯃꯥꯒꯤꯁꯨ ꯐꯅꯦꯛ ꯑꯃꯣꯠꯄ ꯑꯅꯤꯈꯛ ꯄꯨꯊꯣꯛꯇꯨꯅ ꯊꯣꯛꯂꯛꯏ꯫ ꯂꯥꯡꯂꯦꯟꯕꯨ ꯌꯦꯡꯗꯨꯅ ꯍꯥꯏ, ꯂꯥꯡꯂꯦꯟ, ꯅꯪꯅ ꯐꯤꯗꯣ ꯁꯨꯔꯤꯉꯩ ꯑꯗꯨꯗꯅꯦ ꯑꯩꯒꯤ ꯐꯅꯦꯛ ꯑꯅꯤꯁꯤ ꯃꯇꯪꯒ ꯌꯥꯎꯊꯣꯛꯂꯝꯃꯣ꯫ ꯇꯨꯃꯤꯟꯅ ꯑꯗꯨꯃꯛ ꯂꯩꯔꯝꯕ ꯂꯥꯡꯂꯦꯟꯗꯨ ꯃꯅꯝꯃꯒꯤ ꯃꯇꯧ ꯑꯗꯨꯗ ꯍꯦꯟꯃꯜꯂꯗꯨꯅ ꯑꯁꯨꯝꯅ ꯍꯥꯏ, ꯀꯩꯅꯣꯗ ꯏꯅꯝꯃ, ꯏꯅꯝꯃꯕꯨ ꯈꯨꯠ ꯄꯥꯟꯗꯕ꯭ꯔꯣ? ꯏꯁꯥꯒꯤ ꯐꯤ ꯐꯅꯦꯛꯇꯨ ꯏꯁꯥꯅ ꯑꯗꯨꯝ ꯁꯨꯕꯤꯌꯨ꯫ ꯑꯦ, ꯀꯩꯅꯣꯝꯅꯤꯅ ꯅꯪꯗꯤ? ꯍꯣꯏ ꯏꯕꯦꯝꯃ, ꯌꯨꯝ ꯑꯁꯤꯒꯤ ꯀꯨꯞꯅꯣꯝꯁꯤꯡꯕꯨ ꯍꯣꯠꯅꯒꯗ꯭ꯔꯥ? ꯅꯃꯥ ꯑꯅꯥꯕꯤ ꯑꯁꯤꯒꯤꯕꯨ ꯍꯣꯠꯅꯒꯗ꯭ꯔꯥ? ꯁꯦ, ꯀꯣꯛ ꯑꯁꯤꯕꯨ ꯁꯝꯆꯦꯠ ꯍꯥꯠꯄ ꯁꯪꯗ꯭ꯔꯕꯅꯦ꯫ ꯂꯩꯀꯥꯏ ꯀꯣꯏꯕꯒꯤ ꯃꯇꯝꯗꯤ ꯂꯩꯔꯝꯒꯅꯤꯅꯦ꯫ ꯍꯩ, ꯑꯩꯅ ꯀꯗꯥꯏꯗ ꯂꯩꯀꯥꯏ ꯀꯣꯏ? ꯍꯥ? ꯅꯆꯤꯟ ꯑꯗꯨ ꯁꯨꯒꯥꯏꯌꯨꯔꯥ? ꯀꯣꯏꯕꯨ ꯀꯣꯏꯗ꯭ꯔꯣ? ꯏꯅꯝꯃꯅ ꯀꯔꯤ ꯇꯧꯔꯤ, ꯀꯗꯥꯏꯗ ꯆꯠꯂꯦ ꯍꯥꯏꯕ ꯑꯩꯅ ꯂꯣꯏꯅ ꯈꯪꯕ ꯖꯥꯠꯅꯤ꯫ ꯏꯃꯥꯒꯤ ꯃꯐꯤ ꯐꯅꯦꯛ ꯑꯁꯤ ꯐꯥꯎꯕ ꯍꯦꯛ ꯁꯨꯗꯦꯅꯦ꯫ ꯍꯣꯏ ꯏꯕꯦꯝꯃ, ꯉꯝꯖꯗꯦ꯫ ꯃꯥꯒꯤ ꯃꯊꯤ ꯃꯌꯨꯡ ꯑꯗꯨꯝ ꯁꯦꯡꯗꯨꯅ ꯂꯩꯕꯕꯨ ꯀꯅꯥꯅ ꯉꯝꯗꯣꯏꯅꯣ? ꯉꯝꯗꯦ꯫ ꯑꯗꯨꯕꯨꯗꯤ ꯏꯅꯝꯃꯒꯤꯁꯨ ꯃꯇꯝ ꯂꯥꯛꯈꯤꯅꯤꯗꯅ꯫ ꯍꯦ ꯑꯉꯥꯡ, ꯅꯪꯅ ꯌꯨꯝ ꯑꯁꯤꯗ ꯂꯥꯛꯂꯤꯕꯁꯤ ꯑꯋꯠ ꯑꯄꯥ ꯁꯥꯕ ꯑꯩꯉꯣꯟꯗ ꯈꯠꯅꯕ ꯍꯧꯕ ꯂꯥꯛꯂꯤꯕ꯭ꯔꯣ? ꯈꯠꯅꯅꯕ ꯂꯥꯎꯅꯅꯕꯗꯤ ꯀꯅꯥꯅ ꯁꯤꯟꯕꯒꯦ? ꯃꯁꯤ ꯀꯌꯥꯗꯨꯅ ꯌꯦꯡꯉꯨꯅꯦ, ꯑꯩ ꯑꯁꯤ ꯍꯥꯏꯗꯨꯅ ꯃꯈꯨꯠꯅ ꯄꯥꯏꯔꯤꯕ ꯃꯐꯤꯗꯨ ꯐꯠꯀꯟꯗꯨꯅ ꯏꯃꯨꯡꯗ ꯆꯪꯈꯤ꯫ ꯂꯥꯡꯂꯦꯟ ꯐꯤꯗꯨ ꯃꯈꯥ ꯇꯥꯅ ꯁꯨꯍꯧꯏ꯫ ꯂꯥꯡꯂꯦꯟꯅ ꯌꯨꯝ ꯑꯁꯤꯗ ꯂꯩꯕꯗꯒꯤ ꯏꯃꯨꯡꯒꯤ ꯊꯕꯛ ꯄꯨꯝꯅꯃꯛ ꯍꯥꯟꯅꯒꯨꯝꯅ ꯃꯍꯥꯛꯅ ꯂꯣꯏꯅ ꯑꯃꯨꯛ ꯇꯧꯔꯤ꯫ ꯅꯨꯃꯤꯗꯥꯡꯒꯤ ꯆꯥꯛ ꯃꯩꯗꯨ ꯃꯥꯅ ꯊꯥꯒꯠꯂꯤ꯫ ꯑꯔꯨꯕꯤꯗꯤ ꯐꯃꯨꯡꯗ ꯍꯤꯞꯇꯨꯅ ꯂꯩ, ꯋꯥꯈꯜꯗꯅ ꯈꯜꯂꯤ, ꯃꯥꯅ ꯍꯦꯛ ꯌꯨꯝ ꯑꯁꯤꯗ ꯂꯩꯔꯤꯕ ꯃꯈꯩ ꯑꯩꯉꯣꯟꯗ ꯌꯦꯠꯄ ꯍꯥꯏꯕꯗꯣ ꯑꯗꯨꯃꯛ ꯑꯣꯏꯔꯝꯒꯅꯤ꯫ ꯈꯔ ꯊꯨꯅ ꯆꯠꯈ꯭ꯔꯕꯗꯤ ꯐꯒꯗꯧꯕꯅꯤ꯫ ꯃꯁꯛ ꯁꯛꯇꯥ ꯑꯁꯤꯅꯒ ꯅꯨꯡꯁꯤꯗꯕꯅꯤ ꯑꯩꯗꯤꯕꯀꯣ꯫ ꯐꯠꯇ ꯂꯧꯁꯤꯡ ꯀꯌꯥ ꯑꯃ ꯄꯨꯊꯣꯛꯇꯨꯅ ꯀꯔꯤ ꯇꯧꯕ ꯌꯥꯏ ꯍꯥꯏꯅ ꯃꯍꯥꯛ ꯋꯥꯈꯜ ꯀꯌꯥ ꯈꯜꯂꯤ꯫ ꯃꯊꯪꯒꯤ ꯅꯨꯃꯤꯠꯅꯤ꯫ ꯂꯥꯡꯂꯦꯟ ꯑꯃꯗ ꯍꯥꯏ, ꯏꯅꯝꯃ, ꯏꯃꯥꯁꯤ ꯏꯔꯨꯖꯗꯕ ꯀꯨꯏꯔ ꯃꯥꯜꯂꯤ, ꯉꯁꯤꯗꯤ ꯑꯃꯨꯛꯇ ꯂꯨꯕꯤꯁꯤ꯫ ꯅꯃꯥ ꯏꯔꯨꯖꯕꯒꯤ ꯑꯩꯉꯣꯟꯗ ꯍꯥꯏꯕꯒꯤ ꯀꯔꯤ ꯀꯥꯟꯅꯕꯅꯣ? ꯏꯃꯥꯁꯤ ꯏꯊꯟꯇꯅ ꯂꯨꯕ ꯌꯥꯔꯣꯏꯕ꯫ ꯑꯗꯨ ꯑꯣꯏꯔꯒꯅ ꯏꯅꯝꯃ, ꯑꯩꯈꯣꯏ ꯑꯅꯤꯅ ꯏꯃꯥꯕꯨ ꯁꯧꯗꯨꯅ ꯃꯄꯥꯜ ꯐꯥꯎꯕ ꯄꯨꯊꯣꯛꯂꯁꯤ, ꯑꯗꯨꯒ ꯑꯩ ꯑꯗꯨꯝ ꯂꯨꯖꯕꯤꯍꯧꯔꯒꯦ꯫ ꯍꯣꯏ ꯏꯕꯦꯝꯃ, ꯉꯝꯃꯣꯏ ꯑꯩ꯫ ꯅꯪꯅ ꯌꯥꯝꯅ ꯂꯨꯕꯤꯅꯤꯡꯂꯒꯅ ꯅꯪꯅ ꯊꯣꯛꯄ ꯂꯨꯖꯧ꯫ ꯅꯃꯥꯁꯤꯒꯤ ꯍꯛꯆꯥꯡꯗꯒ ꯊꯦꯡꯕ ꯀꯥꯏꯅ ꯍꯥꯏꯕꯗꯨꯃꯗꯤꯅꯦ ꯑꯩ ꯉꯝꯂꯣꯏ꯫ ꯀꯩꯅꯣ ꯏꯅꯝꯃꯅ ꯍꯥꯏꯗꯨꯕꯣ?
ꯏꯃꯥꯁꯤꯕꯨꯗꯤ ꯅꯪꯒꯤ ꯅꯃꯥ ꯅꯠꯇꯕ꯭ꯔꯣ? ꯅꯪꯒꯤ ꯑꯄꯣꯛꯄꯤ ꯅꯃꯥ ꯑꯗꯨꯕꯨꯅ ꯑꯁꯦꯡꯕ ꯅꯃꯥꯅꯦ ꯍꯥꯏꯅ ꯈꯟꯕꯒꯤ ꯋꯥꯈꯜꯗ ꯊꯥꯗꯣꯛꯄꯤꯌꯨ ꯏꯅꯝꯃ꯫ ꯍꯦ ꯑꯉꯥꯡ, ꯅꯪ ꯀꯔꯤ ꯈꯪꯉꯤ ꯍꯥ? ꯅꯪꯅ ꯑꯩꯒꯤ ꯏꯃꯥꯕꯨ ꯍꯦꯛꯇ ꯄꯟꯕ ꯌꯥꯕ꯭ꯔꯣ? ꯄꯟꯇꯥꯕꯅꯤ ꯀꯩꯅꯣ, ꯃꯁꯤꯗꯤ ꯏꯅꯝꯃꯒꯤ ꯂꯝꯆꯠ ꯑꯗꯨꯅ ꯄꯜꯍꯟꯕꯅꯤ, ꯑꯗꯨ ꯌꯧꯅ ꯋꯥꯈꯜ ꯄꯤꯛꯀꯗꯕ ꯅꯠꯇꯦ꯫ ꯑꯣ, ꯅꯪꯒꯤꯁꯦ ꯑꯩꯉꯣꯟꯗ ꯇꯁꯦꯡꯅ ꯍꯧꯔꯦ꯫ ꯅꯪꯅ ꯌꯨꯝ ꯑꯁꯤꯗ ꯂꯥꯛꯂꯤꯕꯁꯤꯗꯤ ꯅꯃꯥ ꯑꯅꯥꯕꯤꯁꯤꯒꯤ ꯁꯦꯕꯥ ꯇꯧꯕꯒꯤ ꯃꯤꯡꯗ ꯑꯩꯉꯣꯟꯗ ꯈꯠꯅꯕ ꯍꯧꯕ ꯂꯥꯛꯄ ꯇꯥꯔꯦꯗꯅ꯫ ꯈꯠꯅꯕ ꯍꯧꯕ ꯂꯥꯛꯄ ꯅꯠꯇꯦ, ꯂꯩꯃꯤꯟꯅꯔꯕꯗꯤ ꯄꯨꯟꯅ ꯅꯨꯡꯁꯤ ꯆꯥꯟꯅꯅ ꯂꯩꯃꯤꯟꯅꯁꯤ ꯍꯥꯏꯕꯅꯤ꯫ ꯁꯤꯕꯨ ꯀꯌꯥꯝ ꯀꯥꯏꯔꯒꯦ? ꯋꯥ ꯉꯥꯡꯕ ꯀꯥꯏꯁꯤꯗꯤ ꯑꯣꯟꯊꯣꯛꯅꯁꯨ ꯍꯩꯈ꯭ꯔꯦꯗꯀꯣ ꯏꯕꯦꯝꯃ꯫ ꯅꯪꯅ ꯁꯤꯗ ꯂꯥꯛꯂꯒ ꯑꯋꯥꯠ ꯑꯄꯥ ꯁꯥꯕꯤꯌꯨ ꯍꯥꯏꯗꯦ? ꯅꯍꯥꯟ ꯃꯈꯩ ꯑꯩꯅ ꯂꯣꯏꯅ ꯇꯧꯗꯨꯅ ꯂꯥꯛꯂꯤꯕꯅꯦ꯫ ꯇꯧꯗꯦ ꯍꯥꯏꯕ ꯅꯠꯇꯦ ꯏꯅꯝꯃ, ꯃꯆꯨ ꯇꯥꯅ ꯇꯧꯕꯤꯌꯨ ꯍꯥꯏꯖꯕꯅꯤ꯫ ꯑꯆꯥꯟ ꯃꯤꯔꯥ ꯅꯥꯏꯕꯒꯤ ꯊꯕꯛꯇꯣ ꯈꯛ ꯇꯧꯕꯤꯒꯅꯨ꯫ ꯃꯁꯤꯗ ꯑꯔꯨꯕꯤꯅ ꯁꯥꯎꯒꯠꯅ, ꯍꯦ ꯑꯉꯥꯡ, ꯅꯪ ꯆꯠꯂꯨ ꯌꯥꯔꯦ, ꯂꯩꯕꯤꯔꯅꯨ ꯁꯤꯗꯒ꯫ ꯍꯣꯏ, ꯑꯩꯈꯣꯏꯗꯤ ꯏꯃꯥꯒꯤ ꯅꯥꯛꯇ ꯂꯩꯕ, ꯅꯃꯥꯒꯤ ꯅꯥꯛꯇ ꯑꯣꯏꯁꯨ ꯂꯩꯕꯤꯔꯅꯨ꯫ ꯃꯈꯥ ꯇꯥꯅ ꯂꯩꯔꯕꯗꯤ ꯅꯁꯝ ꯑꯗꯣ ꯈꯨꯗꯥꯡ ꯌꯦꯠꯄ ꯁꯣꯏꯔꯣꯏ꯫ ꯂꯥꯡꯂꯦꯟ ꯁꯣꯏ ꯍꯦꯛꯇ ꯐꯤꯡꯒꯠꯂꯤ꯫ ꯌꯦꯠꯂꯣꯅꯦ ꯌꯦꯠꯂꯣꯅꯦ, ꯁꯦ ꯌꯦꯠꯂꯣ꯫ ꯃꯇꯝ ꯄꯨꯝꯅꯃꯛꯇ ꯑꯩꯅ ꯏꯊꯛꯀꯤ ꯑꯍꯜꯅꯤ ꯍꯥꯏꯅ ꯈꯟꯅ ꯇꯨꯃꯤꯟꯅ ꯂꯩꯕ ꯑꯁꯤꯗ ꯏꯅꯝꯃꯒꯤꯁꯦ ꯌꯥꯅꯤ ꯍꯥꯏꯅ ꯈꯟꯕ ꯑꯃ ꯌꯥꯎꯔꯤꯌꯦ꯫ ꯑꯣ, ꯑꯗꯨꯗꯤ ꯅꯪꯒꯤꯁꯦ ꯌꯥꯝꯅ ꯐꯥꯎꯕꯒꯤ ꯋꯥꯅꯤꯅꯦ ꯍꯥ? ꯐꯥꯎꯔꯦ, ꯅꯪ ꯀꯩꯗꯧꯒꯦ ꯍꯥꯏꯅꯣ? ꯑꯁꯨꯛ ꯌꯥꯝꯅ ꯁꯛ ꯇꯥꯈꯠꯂꯕꯁꯤꯕꯨ ꯑꯩ ꯇꯨꯃꯤꯟꯅ ꯂꯩꯕ ꯌꯥꯗ꯭ꯔꯦꯗ ꯑꯩ꯫ ꯑꯁꯤ ꯍꯥꯏꯗꯨꯅ ꯑꯔꯨꯕꯤꯅ ꯁꯥꯎꯕ ꯍꯦꯜꯂꯛꯇꯨꯅ ꯂꯥꯡꯂꯦꯟꯒꯤ ꯃꯁꯝ ꯑꯗꯨꯗ ꯇꯥꯞꯐꯣꯏ꯫ ꯂꯥꯡꯂꯦꯟꯁꯨ ꯍꯦꯛꯇ ꯃꯅꯝꯃꯒꯤ ꯃꯁꯝ ꯑꯗꯨꯗ ꯐꯣꯏ꯫ ꯃꯈꯣꯏ ꯑꯅꯤ ꯃꯥꯡꯒꯣꯜ ꯑꯗꯨꯗ ꯃꯁꯝ ꯐꯣꯏꯅꯗꯨꯅ ꯈꯠꯅꯔꯤ꯫ ꯂꯩꯃꯍꯜ ꯄꯨꯝꯅꯃꯛ ꯇꯥꯏ, ꯑꯗꯨꯕꯨ ꯃꯍꯥꯛ ꯍꯧꯒꯠꯇꯨꯅ ꯈꯥꯝꯗꯣꯛꯄꯗꯤ ꯉꯝꯗꯦ꯫ ꯇꯥꯟꯖꯥ ꯑꯁꯤꯗ ꯈꯣꯝꯕꯗꯨ ꯃꯌꯨꯝꯗ ꯆꯪꯂꯛꯏ꯫ ꯃꯥꯡꯒꯣꯜꯗ ꯇꯧꯅꯔꯤꯕ ꯃꯑꯣꯡ ꯑꯗꯨ ꯎꯕꯗ ꯆꯦꯟꯁꯤꯟꯗꯨꯅ ꯈꯥꯝꯃꯤ꯫ ꯑꯔꯨꯕꯤ, ꯀꯩꯅꯣ ꯅꯣꯏꯅ ꯇꯧꯅꯔꯤꯁꯦ? ꯂꯥꯡꯂꯦꯟ, ꯅꯅꯝꯃꯒꯤ ꯃꯁꯝꯁꯦ ꯊꯥꯗꯣꯛꯅꯤ꯫ ꯑꯔꯨꯕꯤ, ꯅꯪꯕꯨ ꯇꯣꯛꯑꯣ ꯍꯥꯏꯕꯅꯦ꯫ ꯃꯥꯅ ꯀꯟꯅ ꯈꯥꯝꯗꯣꯛꯅꯕ ꯍꯣꯠꯅꯩ, ꯑꯗꯨꯕꯨ ꯌꯥꯗꯦ꯫ ꯃꯈꯣꯏ ꯑꯅꯤꯁꯨ ꯈꯠꯅꯕ ꯂꯦꯞꯇꯦ꯫ ꯈꯣꯝꯕꯗꯨ ꯐ꯭ꯔꯪ ꯁꯥꯎꯒꯠꯇꯨꯅ ꯂꯥꯡꯂꯦꯟꯕꯨ ꯐꯠ ꯆꯤꯡꯊꯣꯛꯇꯨꯅ ꯃꯈꯨꯠ ꯑꯗꯨꯅ ꯂꯥꯡꯂꯦꯟꯒꯤ ꯃꯃꯥꯏꯗ ꯁꯥꯐꯨ ꯀꯟꯅ ꯁꯦꯠ ꯊꯥꯖꯤꯜꯂꯤ꯫ ꯑꯁꯨꯝꯅ ꯇꯧꯔꯕꯗ ꯈꯠꯅꯔꯝꯕ ꯃꯈꯣꯏ ꯑꯅꯤ ꯆꯞ ꯂꯦꯞꯄꯤ꯫ ꯂꯥꯡꯂꯦꯟ ꯃꯈꯨꯠ ꯅꯥꯝꯃ ꯑꯗꯨꯅ ꯃꯈꯖꯥꯏꯗ ꯊꯝꯗꯨꯅ ꯂꯩ꯫ ꯈꯣꯝꯕꯅ ꯍꯥꯏ, ꯅꯣꯏꯕꯨ ꯑꯉꯥꯡ ꯃꯆꯥꯔꯣ? ꯀꯔꯤꯅꯣ ꯍꯥꯏꯕꯅꯤ ꯇꯧꯔꯤꯁꯤ? ꯑꯁꯨꯝꯅ ꯇꯧꯕ ꯀꯅꯥꯅ ꯍꯧꯅꯕꯒꯦ? ꯑꯎꯕ ꯃꯤꯅ ꯎꯈ꯭ꯔꯒ ꯀꯔꯤꯅꯤ ꯍꯥꯏꯅ ꯍꯥꯏꯅꯈꯤꯅꯤ? ꯀꯔꯤꯒꯤꯅꯣ ꯅꯈꯣꯏꯅ ꯑꯁꯨꯛ ꯌꯥꯝꯅ ꯋꯥꯈꯜ ꯌꯥꯎꯗ꯭ꯔꯤꯕꯁꯤꯕꯣ? ꯂꯥꯡꯂꯦꯟ ꯃꯥꯒꯤ ꯃꯤꯠꯂꯨ ꯑꯅꯤꯗ ꯄꯤꯔꯥꯡ ꯏꯍꯧꯗꯨꯅ ꯃꯍꯥꯛ ꯏꯃꯨꯡꯗ ꯆꯦꯟꯁꯤꯟꯈꯤ꯫ ꯑꯔꯨꯕꯤꯗꯨ ꯃꯕꯨꯛꯅꯤꯡꯗ ꯍꯔꯥꯎꯕ ꯑꯃꯁꯨ ꯐꯥꯎꯔꯤ꯫ ꯈꯣꯝꯕꯅ ꯃꯥꯒꯤ ꯅꯨꯄꯤꯗ ꯑꯣꯟꯁꯤꯟꯗꯨꯅ, ꯑꯔꯨꯕꯤ, ꯅꯪ ꯌꯥꯝꯅ ꯀꯥ ꯍꯦꯜꯂꯕꯅꯤ꯫ ꯑꯩꯅ ꯈꯨꯠ ꯊꯥꯗꯕꯁꯤꯗ ꯅꯪ ꯌꯥꯝꯅ ꯅꯋꯥꯡꯂꯤ꯫ ꯅꯪꯒꯤ ꯂꯝꯆꯠꯁꯦ ꯌꯥꯝ ꯊꯨꯅ ꯁꯦꯝꯗꯣꯛꯅꯕ ꯍꯣꯠꯅꯧ꯫ ꯀꯩꯅꯣꯗ ꯃꯈꯣꯏ ꯇꯥꯆꯧ, ꯅꯆꯜ ꯅꯨꯄꯤ ꯑꯁꯤꯅ ꯑꯩꯉꯣꯟꯗ ꯉꯥꯡꯁꯛꯂꯤꯕ ꯈꯣꯟꯗꯥ ꯑꯁꯤꯗꯤ ꯃꯈꯣꯏ ꯇꯥꯆꯧꯅ ꯈꯪꯕꯤꯔꯕ꯭ꯔꯣ? ꯃꯥꯅ ꯌꯨꯝ ꯑꯁꯤꯗ ꯂꯥꯛꯂꯤꯕꯁꯦ ꯑꯩꯉꯣꯟꯗ ꯈꯠꯅꯕ ꯍꯧꯕ ꯂꯥꯛꯂꯤꯕꯅꯤ ꯈꯪꯕꯤꯔꯕ꯭ꯔꯥ? ꯑꯩ ꯄꯨꯝꯅꯃꯛ ꯈꯪꯏ꯫ ꯀꯅꯥꯅ ꯂꯥꯜꯂꯤ, ꯀꯅꯥꯅ ꯆꯨꯝꯕꯒꯦ ꯍꯥꯏꯕꯗꯣ ꯑꯩ ꯂꯣꯏꯅ ꯈꯪꯉꯤꯅꯦ꯫ ꯃꯈꯣꯏ ꯇꯥꯆꯧꯅ ꯑꯩꯕꯨ ꯃꯇꯝ ꯄꯨꯝꯅꯃꯛꯇ ꯂꯥꯟꯅ ꯂꯧꯕꯤꯕ ꯑꯗꯨꯗꯤ ꯇꯧꯕꯤꯒꯅꯨ꯫ ꯅꯆꯜ ꯅꯨꯄꯤ ꯑꯁꯤꯕꯨ ꯍꯥꯟꯅ ꯋꯥꯔꯛꯄꯤꯌꯣ꯫ ꯑꯁꯨꯝꯅ ꯍꯥꯏꯔꯝꯗꯨꯅ ꯃꯍꯥꯛ ꯏꯃꯨꯡꯗ ꯆꯪꯈꯤ꯫ ꯂꯥꯡꯂꯦꯟ ꯀꯞꯂꯤ ꯀꯞꯂꯤ ꯃꯃꯥꯒꯤ ꯃꯅꯥꯛꯇ ꯆꯪꯉꯤ꯫ ꯈꯨꯌꯥꯗꯨꯗ ꯃꯍꯥꯛ ꯐꯝꯊꯩ꯫ ꯂꯩꯃꯍꯜ ꯃꯥꯁꯨ ꯃꯆꯥꯅꯨꯄꯤꯒꯤ ꯃꯇꯧꯗꯨ ꯎꯏ꯫ ꯃꯍꯥꯛꯁꯨ ꯄꯨꯝꯅꯃꯛ ꯇꯥꯔꯤꯕꯅꯤ꯫ ꯂꯥꯡꯂꯦꯟꯅ ꯃꯃꯥꯗ ꯌꯦꯡꯗꯨꯅ ꯍꯥꯏ, ꯏꯃꯥ, ꯑꯩ ꯆꯠꯂꯒꯦ꯫ ꯏꯃꯥꯒꯤ ꯂꯥꯡꯂꯦꯟ, ꯏꯆꯥ ꯀꯩꯗꯧꯔꯦ? ꯅꯪꯕꯨ ꯏꯃꯥꯒꯤ ꯅꯥꯛꯇ ꯂꯩꯒꯅꯤ ꯍꯥꯏꯅ ꯂꯥꯛꯈꯤꯕ ꯅꯠꯇ꯭ꯔꯥ? ꯏꯃꯥ, ꯑꯩ ꯂꯩꯕ ꯉꯝꯒꯅꯤ ꯅꯤꯡꯗ꯭ꯔꯦ꯫ ꯏꯃꯥ, ꯅꯪꯗꯤ ꯌꯥꯝꯅ ꯋꯥꯅ ꯌꯨꯝ ꯑꯁꯤꯗ ꯂꯩꯔꯝꯒꯅꯤꯀꯣ? ꯏꯃꯥ ꯋꯥꯗꯦ, ꯀꯔꯤꯒꯤ ꯏꯃꯥꯅ ꯋꯥꯒꯅꯤ? ꯏꯃꯥ, ꯅꯆꯥ ꯄꯨꯝꯅꯃꯛ ꯈꯪꯏ꯫ ꯉꯁꯤꯗꯤ ꯅꯆꯥꯒꯤ ꯄꯨꯛꯅꯤꯡꯁꯦ ꯌꯥꯝꯅ ꯅꯨꯡꯁꯤ꯫ ꯂꯥꯡꯂꯦꯟ, ꯏꯆꯥꯒꯤꯗꯃꯛ ꯅꯃꯥ ꯑꯩꯅ ꯀꯔꯤꯁꯨ ꯇꯧꯕ ꯉꯝꯗ꯭ꯔꯦꯀꯣ? ꯃꯇꯝ ꯄꯨꯝꯅꯃꯛꯇ ꯑꯩꯕꯨ ꯂꯨꯅ ꯆꯥꯟꯅ ꯇꯧꯗꯨꯅ ꯂꯥꯛꯄ ꯇꯥꯆꯧꯅ ꯐꯥꯎ ꯉꯁꯤꯗꯤ ꯑꯩꯒꯤ ꯃꯥꯏꯗ ꯈꯨꯄꯥꯛꯅ ꯊꯥꯕ ꯉꯝꯂꯦ꯫ ꯏꯃꯥ, ꯑꯩ ꯆꯠꯂꯒꯦ꯫ ꯂꯥꯡꯂꯦꯟ ꯇꯁꯦꯡꯅ ꯃꯥꯒꯤ ꯊꯃꯣꯏꯗꯨ ꯐꯥꯊꯕ ꯉꯝꯗ꯭ꯔꯤ꯫ ꯃꯃꯥꯅ ꯍꯥꯏꯕ ꯋꯥ ꯇꯥꯗꯈꯩ ꯆꯠꯂꯒꯦ ꯍꯥꯏꯅ ꯆꯞ ꯌꯨꯡꯅ ꯅꯤꯡꯗꯨꯅ ꯃꯍꯥꯛ ꯐꯨꯛ ꯍꯧꯒꯠꯂꯛꯏ꯫ ꯈꯣꯝꯕꯁꯨ ꯆꯪꯁꯤꯜꯂꯛꯇꯨꯅ ꯂꯦꯞꯂꯩ꯫ ꯃꯆꯜ ꯅꯨꯄꯤꯗ ꯌꯦꯡꯗꯨꯅ ꯍꯥꯏ, ꯂꯥꯡꯂꯦꯟ, ꯉꯁꯤꯗꯤ ꯏꯕꯨꯡꯅ ꯏꯆꯜꯒꯤ ꯃꯥꯏꯗ ꯈꯨꯄꯥꯛꯅ ꯊꯥꯈ꯭ꯔꯦ꯫ ꯏꯕꯨꯡ ꯌꯥꯝꯅ ꯂꯥꯟꯈ꯭ꯔꯦ꯫ ꯅꯪ ꯏꯕꯨꯡꯕꯨ ꯋꯥꯔꯧꯒꯅꯨꯀꯣ꯫ ꯂꯥꯡꯂꯦꯟ ꯀꯔꯤꯁꯨ ꯈꯨꯝꯗ ꯃꯃꯥꯏ ꯂꯩꯗꯨꯅ ꯃꯈꯣꯡ ꯊꯥꯡꯗꯨꯅ ꯆꯠꯀꯦ ꯇꯧꯏ꯫ ꯈꯣꯝꯕꯅ ꯑꯃꯨꯛꯀ, ꯅꯪ ꯏꯕꯨꯡꯕꯨ ꯋꯥꯔꯧꯔꯕ꯭ꯔꯥ? ꯇꯥꯆꯧ, ꯑꯩ ꯑꯃꯨꯛ ꯆꯠꯂꯒꯦ꯫ ꯀꯔꯤꯒꯤ? ꯏꯃꯥꯒꯤ ꯁꯦꯕꯥꯗꯤ ꯀꯅꯥꯅ ꯇꯧꯍꯧꯒꯅꯤ? ꯇꯥꯆꯧ ꯍꯣꯏ, ꯏꯅꯝꯃ ꯍꯣꯏ ꯂꯩꯁꯤꯗꯤ꯫ ꯂꯥꯡꯂꯦꯟ, ꯅꯪꯅ ꯏꯕꯨꯡꯕꯨ ꯋꯥꯔꯧꯔꯦ ꯍꯥꯏꯕ ꯑꯩ ꯈꯪꯏ꯫ ꯃꯕꯨꯛꯆꯦꯜ ꯐꯠꯇ꯭ꯔꯕ ꯅꯅꯝꯃ ꯑꯁꯤꯒ ꯅꯪꯅ ꯃꯥꯟꯅꯔꯤꯕ ꯀꯔꯤꯒꯤꯅꯣ? ꯃꯍꯥꯛꯇꯤ ꯋꯥꯈꯜ ꯌꯥꯎꯗꯕꯅꯤ꯫ ꯇꯥꯆꯧꯕꯨ ꯃꯤ ꯅꯠꯇ꯭ꯔꯕ꯭ꯔꯥ? ꯏꯅꯝꯃꯅ ꯌꯨꯝ ꯑꯁꯤꯗ ꯀꯔꯤ ꯇꯧꯔꯦ ꯍꯥꯏꯕ ꯈꯪꯅ ꯈꯪꯅ ꯃꯤꯇꯥꯡꯕ ꯑꯃꯒꯨꯝꯅ ꯑꯁꯨꯝ ꯌꯦꯡꯗꯨꯅ ꯇꯥꯗꯨꯅ ꯂꯩꯔꯤꯕ ꯀꯔꯤꯒꯤꯅꯣ?
ꯏꯅꯝꯃꯅ ꯏꯃꯥꯕꯨ ꯀꯔꯝꯕ ꯃꯑꯣꯡꯗ ꯊꯝꯕꯤꯔꯦ ꯍꯥꯏꯕ ꯇꯥꯆꯧꯅ ꯀꯔꯤꯒꯤ ꯈꯪꯗꯦ? ꯑꯩ ꯄꯨꯝꯅꯃꯛ ꯈꯪꯉꯤꯅꯤ. ꯈꯪꯕ ꯑꯗꯨꯅꯔꯥ ꯏꯃꯥꯕꯨ ꯑꯁꯨꯝꯅ ꯊꯝꯂꯤꯕ? ꯏꯃꯥꯒꯤ ꯃꯐꯤ ꯑꯁꯤ ꯐꯥꯎꯕ ꯁꯨꯅꯤꯡꯗꯦ. ꯅꯨꯃꯤꯠ ꯀꯌꯥꯅꯤ ꯁꯨꯔꯦ ꯏꯃꯥꯅ ꯏꯔꯨꯖꯗꯅ ꯐꯃꯨꯡ ꯑꯁꯤꯗ ꯇꯥꯗꯨꯅ ꯂꯩꯕ. ꯏꯅꯝꯃꯒꯤ ꯁꯔꯩꯗ ꯏꯃꯥꯁꯤ ꯋꯥꯔꯤꯅꯦ ꯇꯥꯆꯧ. ꯃꯁꯤ ꯈꯪꯅ ꯈꯪꯅ ꯇꯥꯆꯧꯅ ꯏꯅꯝꯃꯗ ꯀꯔꯤꯁꯨ ꯇꯧꯗ꯭ꯔꯤꯕ ꯑꯁꯤꯕꯨ ꯀꯔꯤꯒꯤꯅꯣ? ꯑꯩ ꯇꯥꯆꯧꯕꯨ ꯌꯥꯝꯅ ꯋꯥꯔꯧꯏ. ꯃꯁꯤꯔꯣ ꯇꯥꯆꯧꯅ ꯏꯃꯥꯕꯨ ꯅꯨꯡꯁꯤ ꯍꯥꯏꯅ ꯍꯥꯏꯕꯗꯣ? ꯂꯩꯃꯍꯜꯅ ꯇꯞꯅ, ꯏꯃꯥꯒꯤ ꯂꯥꯡꯂꯦꯟ, ꯌꯥꯔꯦ ꯇꯣꯛꯂꯣ, ꯂꯦꯞꯂꯣ. ꯏꯃꯥ, ꯉꯁꯤꯗꯤ ꯅꯆꯥ ꯑꯩꯒꯤ ꯊꯃꯣꯏꯅꯨꯡꯗ ꯂꯩꯔꯤꯕ ꯄꯦꯟꯗꯕ ꯋꯥꯐꯝ ꯄꯨꯝꯅꯃꯛꯁꯦ ꯍꯥꯏꯈꯤꯒꯦ. ꯃꯕꯨꯡꯗ ꯑꯃꯨꯛ ꯑꯣꯟꯁꯤꯟꯗꯨꯅ ꯍꯥꯏ. ꯏꯅꯝꯃꯒꯤ ꯑꯁꯤ ꯌꯧꯅ ꯀꯥ ꯍꯦꯜꯂꯕ ꯂꯝꯆꯠ ꯅꯆꯂꯩꯗꯤ ꯌꯦꯡꯕ ꯉꯝꯗꯦ. ꯁꯣꯜꯂꯕ ꯏꯃꯥꯁꯤꯅ ꯀꯌꯥꯗ ꯋꯥꯅ ꯈꯪꯖꯔꯤꯕ. ꯏꯃꯥꯅ ꯇꯥꯆꯧꯗ ꯍꯥꯏꯗꯕ ꯈꯛꯇꯅꯦ. ꯁꯣꯝꯗꯅ ꯑꯔꯨꯕꯤ ꯂꯥꯡꯂꯦꯟꯅ ꯍꯥꯏꯔꯤꯕ ꯄꯨꯝꯅꯃꯛ ꯃꯍꯥꯛ ꯂꯣꯏꯅ ꯇꯥꯏ. ꯃꯍꯥꯛ ꯁꯥꯎꯕꯅ ꯂꯣꯏ. ꯀꯌꯥꯗ ꯍꯩꯄꯥ ꯁꯥꯔꯤꯕ ꯑꯉꯥꯡꯅ ꯌꯦꯡꯉꯨꯅꯤ. ꯃꯉꯣꯟꯗ ꯀꯅꯥꯅ ꯃꯐꯝ ꯑꯁꯤꯗ ꯂꯥꯛꯇꯨꯅ ꯂꯩꯕꯤꯌꯨ ꯍꯥꯏꯕꯒꯦ? ꯑꯩꯗꯤꯕꯀꯣ ꯃꯁꯤꯒꯤ ꯍꯅꯨꯕꯤꯁꯤꯅ ꯃꯆꯥꯅꯨꯄꯤ ꯑꯁꯤꯗ ꯄꯥꯎ ꯄꯨꯝꯕ ꯂꯣꯏꯅ ꯇꯝꯂꯤꯕ ꯑꯣꯏꯔꯝꯒꯅꯤꯕ. ꯐꯔꯣꯏꯗꯧꯔꯤꯌꯦ, ꯌꯥꯝꯅ ꯐꯔꯣꯏꯗꯧꯔꯤ. ꯁꯤꯔꯕꯁꯨ ꯃꯔꯨꯅ ꯌꯨꯔꯒ ꯁꯤꯕ ꯍꯥꯏꯕꯗꯣ ꯃꯍꯥꯛ ꯇꯧꯗꯧꯔꯤ. ꯄꯥꯎ ꯇꯝꯕ ꯌꯥꯝꯅ ꯀꯟꯕ꯭ꯔꯕꯨ ꯇꯥꯟꯖꯥ ꯑꯃ ꯌꯦꯡꯗꯨꯅꯅꯦ ꯃꯈꯧꯔꯤ ꯆꯔꯝ ꯑꯁꯤ ꯃꯦꯠꯈꯥꯏꯗꯨꯅ ꯍꯥꯠꯇꯣꯛꯄ ꯁꯣꯏꯔꯣꯏꯀꯣ. ꯈꯣꯝꯕꯅ ꯇꯞꯊꯅ, ꯑꯕꯦꯝ, ꯁꯤ ꯐꯝꯊꯧ. ꯅꯪꯒꯤ ꯇꯥꯆꯧꯁꯦ ꯃꯇꯥꯡ ꯑꯃ ꯆꯥꯗ꯭ꯔꯗꯨꯅ ꯇꯧꯕꯅꯤ. ꯁꯤ ꯅꯪ ꯁꯥꯎꯈꯤꯅꯨ. ꯅꯪ ꯆꯠꯁꯨ ꯆꯠꯈꯤꯅꯨ. ꯅꯣꯡ ꯅꯤꯅꯤꯗꯤ ꯅꯪ ꯂꯩꯈꯣ. ꯅꯪ ꯇꯥꯆꯧꯁꯦ ꯑꯍꯤꯡꯕ ꯃꯤ ꯑꯃꯅꯤꯅꯤ. ꯑꯩ ꯄꯨꯝꯅꯃꯛ ꯂꯣꯏꯅ ꯈꯪꯉꯤ. ꯑꯁꯤ ꯍꯥꯏꯗꯨꯅ ꯃꯈꯨꯠ ꯑꯅꯤꯗꯨꯅ ꯃꯆꯜ ꯅꯨꯄꯤꯒꯤ ꯃꯔꯤꯡ ꯆꯨꯝꯃꯗꯨꯗ ꯊꯝꯗꯨꯅ ꯃꯥꯕꯨ ꯐꯝꯊꯍꯜꯂꯤ. ꯂꯩꯃꯍꯜꯅ ꯍꯥꯏ. ꯑꯆꯧꯕ, ꯏꯃꯥꯅ ꯅꯪꯁꯦ ꯊꯥꯕꯨꯝ 10 ꯄꯨꯗꯨꯅ ꯄꯣꯛꯆꯈꯤꯕꯅꯤ. ꯏꯃꯥꯒꯤ ꯃꯥꯏꯊꯣꯡꯗ ꯇꯥꯔꯤꯕ ꯃꯃꯤꯁꯦ ꯅꯪꯅ ꯈꯪꯐꯝ ꯊꯣꯛꯏ. ꯏꯃꯥ, ꯅꯆꯜ ꯅꯨꯄꯤꯁꯦ ꯉꯁꯤꯗꯤ ꯃꯄꯨꯛꯅꯤꯡ ꯌꯥꯝꯅ ꯅꯨꯡꯁꯤꯔꯦ. ꯀꯔꯤꯒꯤꯅꯣ ꯅꯪꯅ ꯅꯆꯜꯗ ꯈꯨꯠ ꯊꯥꯔꯤꯕ? ꯏꯃꯥ, ꯅꯆꯥꯒꯤ ꯋꯥꯈꯜꯁꯦ ꯐꯥꯊꯍꯧꯗ꯭ꯔꯦ. ꯑꯩ ꯃꯇꯨꯡꯗ ꯈꯛꯇꯧꯔꯔꯣꯏ. ꯑꯁꯤ ꯍꯥꯏꯗꯨꯅ ꯃꯆꯜ ꯅꯨꯄꯤꯒꯤ ꯃꯕꯨꯛꯅꯤꯡꯕꯨ ꯃꯍꯥꯛꯅ ꯊꯦꯝꯖꯤꯟꯕꯤ. ꯂꯥꯡꯂꯦꯟꯁꯨ ꯀꯞꯂꯝꯕꯗꯨ ꯈꯔ ꯐꯔꯤ. ꯃꯈꯣꯏ ꯑꯍꯨꯝ ꯇꯨꯃꯤꯟ ꯇꯨꯃꯤꯟꯅ ꯑꯃꯨꯛ ꯂꯩꯅꯩ. ꯃꯊꯪꯒꯤ ꯅꯨꯃꯤꯠꯅꯤ. ꯑꯔꯨꯕꯤꯗꯨ ꯂꯩꯀꯥꯏ ꯀꯣꯏꯕ ꯆꯠꯂꯝꯃꯤ. ꯆꯥꯏꯕꯤꯒꯤ ꯃꯌꯨꯝꯗ ꯐꯝꯗꯨꯅ ꯃꯈꯣꯏ ꯑꯅꯤ ꯀꯟꯅ ꯋꯥꯔꯤ ꯁꯥꯟꯅꯔꯤ. ꯑꯔꯨꯕꯤꯅ ꯍꯥꯏ. ꯑꯩꯅꯦ ꯌꯨꯝꯒꯤ ꯃꯈꯥꯗꯒ ꯉꯥꯏꯍꯥꯛꯇ ꯂꯩꯅꯤꯡꯕ ꯖꯥꯠ ꯅꯠꯇꯦꯗ. ꯇꯧꯔꯤꯕ ꯁꯛꯇꯥꯗꯣ ꯈꯤꯠ ꯌꯦꯡꯖꯅꯤꯡꯗꯦ. ꯍꯅꯨꯕꯤ ꯑꯁꯤ ꯐꯪꯂꯦ ꯀꯣꯛ ꯍꯦꯛ ꯁꯤꯈꯤꯒꯗꯤ ꯂꯩꯇꯦ. ꯃꯁꯤꯗ ꯆꯥꯏꯕꯤꯅ ꯍꯥꯏ. ꯑꯦ, ꯀꯗꯥꯏꯗꯒꯤ ꯁꯤꯔꯅꯤ ꯍꯥꯏꯕꯒꯤ? ꯁꯦꯕꯥ ꯇꯧꯅꯕ ꯃꯆꯥꯅꯨꯄꯤ ꯑꯃ ꯏꯆꯥꯎ ꯆꯥꯎꯅ ꯂꯥꯛꯇꯨꯅ ꯂꯩꯔꯒ. ꯑꯗꯨꯅꯤꯅꯦ, ꯃꯥ ꯂꯩꯇ꯭ꯔꯤꯀꯥꯟꯗꯗꯤ ꯑꯩꯅ ꯊꯣꯛꯄ ꯃꯥꯕꯨ ꯐꯅ ꯑꯣꯠꯄꯅꯤ. ꯆꯥꯛ ꯆꯥꯕꯗ ꯐꯨꯜꯂꯒ ꯁꯤꯅꯕ ꯍꯥꯏꯗꯨꯅ ꯆꯥꯛꯀꯥꯏꯗꯣ ꯌꯥꯝꯅ ꯀꯟꯅ ꯊꯣꯡꯗꯨꯅ ꯄꯤꯖꯕꯅꯤ. ꯑꯗꯨꯕꯨ ꯁꯤꯗꯦ. ꯈꯪꯗꯦꯗ ꯆꯥꯏꯕꯤ, ꯃꯤ ꯑꯣꯠꯄ ꯍꯥꯏꯕꯗꯣ ꯑꯣꯏꯔꯦ ꯃꯥꯒꯤꯁꯦ. ꯑꯩꯒꯤ ꯋꯥꯗꯤ ꯑꯗꯨꯛ ꯌꯥꯝꯅ ꯈꯨꯔꯧ ꯊꯥꯡꯂꯒ ꯂꯩꯒꯗꯧ ꯁꯔꯨꯛꯅꯦ ꯀꯣꯛ ꯍꯦꯛ ꯍꯥꯠꯇꯣꯛꯈꯤꯕ ꯑꯗꯨꯅ ꯌꯥꯝꯅ ꯐꯅꯤꯀꯣ. ꯍꯣ, ꯑꯩꯅ ꯍꯦꯟꯅ ꯍꯥꯠꯅꯤꯡꯂꯤꯕꯅꯤ. ꯂꯥꯡꯂꯦꯟ ꯍꯥꯏꯔꯦ ꯃꯃꯥꯁꯤꯒꯤ ꯃꯅꯥꯛꯇ ꯁꯨꯔꯨ ꯅꯩꯗꯨꯅ ꯑꯗꯨꯝ ꯂꯩꯔꯦ. ꯇꯥꯟꯖꯥ ꯑꯃ ꯏꯐꯪ ꯐꯪꯗꯕ ꯑꯁꯤꯗ. ꯍꯣ, ꯃꯗꯨꯃ ꯅꯪꯅ ꯌꯥꯝꯅ ꯀꯨꯞꯅ ꯌꯦꯡꯁꯤꯟꯕ ꯇꯥꯔꯤ. ꯇꯥꯂꯛ ꯃꯦꯟꯖꯥ ꯌꯦꯡꯗꯨꯅ ꯌꯥꯝꯅ ꯍꯩꯁꯤꯡꯅ ꯃꯈꯧꯔꯤ ꯑꯗꯨ ꯃꯦꯠꯈꯥꯏꯒꯦꯔꯥ, ꯃꯣꯟꯅ ꯅꯝꯒꯦꯔꯥ ꯑꯃ ꯇꯧꯔꯒ ꯀꯣꯛ ꯍꯦꯛ ꯍꯥꯠꯂꯨ. ꯑꯗꯨꯒ ꯃꯊꯟꯇꯅ ꯁꯤꯕꯅꯤ ꯍꯥꯏꯅ ꯀꯣꯛ ꯍꯥꯏꯔꯨ. ꯑꯗꯨꯕꯨ ꯀꯌꯥꯝ ꯂꯨꯕ ꯋꯥꯅꯣ? ꯍꯥꯏꯒꯨꯝꯂꯗꯅ ꯆꯥꯏꯕꯤ, ꯅꯪꯅ ꯍꯥꯏꯔꯤꯕ ꯋꯥ ꯑꯗꯨꯒꯨꯝꯅ ꯇꯧꯕꯅ ꯐꯗꯧꯔꯤꯕ ꯖꯥꯠꯂꯥ? ꯍꯣ, ꯁꯤ ꯅꯠꯇ꯭ꯔꯁꯨ ꯆꯥꯛ ꯄꯤꯖꯕꯗ ꯍꯨ ꯍꯥꯞꯂꯕꯁꯨ ꯌꯥꯏꯌꯦ. ꯆꯥꯛ ꯏꯟꯁꯥꯡꯗꯤ ꯑꯌꯨꯛ ꯅꯨꯡꯊꯤꯜ ꯄꯥꯟꯅꯗꯨꯅ ꯂꯥꯡꯂꯦꯟꯅ ꯑꯗꯨꯝ ꯊꯣꯡꯕꯅꯤ. ꯃꯗꯨꯃ ꯌꯥꯔꯣꯏ. ꯑꯗꯨ ꯑꯣꯏꯔꯒꯅ ꯇꯥꯟꯖꯥ ꯑꯃ ꯌꯦꯡꯉꯣ. ꯍꯣꯏ, ꯐꯔꯦ. ꯍꯟꯗꯛꯀꯤ ꯃꯇꯥꯡ ꯑꯁꯤꯗ ꯑꯩꯅ ꯊꯣꯛꯄ ꯉꯝꯅꯕ ꯍꯦꯛꯇ ꯇꯧꯔꯒꯦ. ꯍꯅꯨꯕꯤ ꯑꯁꯤ ꯂꯩꯔꯒ ꯑꯩꯉꯣꯟꯗ ꯌꯥꯝꯅ ꯋꯥꯏ ꯆꯤꯟꯕ ꯍꯥꯏꯕꯗꯨ ꯑꯣꯏꯔꯦ. ꯑꯁꯨꯝꯅ ꯃꯈꯣꯏ ꯑꯅꯤ ꯂꯣꯟꯅ ꯊꯨꯞꯅ ꯋꯥꯔꯤ ꯑꯁꯤ ꯁꯥꯟꯅꯔꯤ. ꯂꯥꯡꯂꯦꯟꯗꯨ ꯃꯃꯥ ꯑꯅꯥꯕꯤꯒꯤ ꯃꯅꯥꯛꯇ ꯁꯦꯕꯥ ꯇꯧꯗꯨꯅ ꯑꯗꯨꯃꯛ ꯂꯩꯔꯤ. ꯃꯄꯨꯔꯣꯏꯕ ꯃꯥꯟꯖꯁꯨ ꯂꯥꯛꯇꯨꯅ ꯂꯩꯔꯤ. ꯃꯅꯦꯝꯕꯣꯛꯀꯤ ꯃꯅꯥꯛꯇ ꯐꯝꯂꯤ. ꯃꯈꯣꯏ ꯋꯥꯔꯤ ꯁꯥꯟꯅꯔꯤ. ꯏꯃꯥꯅ ꯍꯛꯆꯥꯡꯁꯦ ꯈꯔ ꯀꯟꯈꯠꯇ꯭ꯔꯤ ꯐꯥꯎꯗꯤ ꯂꯥꯡꯂꯦꯟꯕꯨ ꯁꯤꯗ ꯁꯨꯝ ꯂꯩꯍꯟꯒꯦꯁꯨ ꯂꯩꯍꯜꯂꯨ. ꯏꯃꯥꯅ ꯑꯁꯨꯝꯅ ꯅꯥꯕꯁꯦ ꯅꯆꯥ ꯑꯩꯈꯣꯏ ꯌꯥꯝꯅ ꯅꯨꯡꯉꯥꯏꯖꯗꯦ. ꯂꯥꯡꯂꯦꯟꯅ, ꯃꯈꯣꯏꯗ ꯌꯥꯏ. ꯌꯨꯝꯗ ꯏꯃꯥꯅ ꯑꯩꯕꯨ ꯉꯥꯡꯕ꯭ꯔꯥ? ꯀꯔꯤꯒꯤ ꯉꯥꯡꯒꯗꯣꯏꯅꯣ? ꯀꯔꯤꯁꯨ ꯉꯥꯡꯗꯦ. ꯑꯩꯅ ꯁꯤꯗ ꯁꯨꯝ ꯂꯩꯕꯁꯤꯗ. ꯃꯁꯤꯗꯤ ꯃꯇꯥꯡ ꯃꯇꯝꯒꯤ ꯋꯥꯔꯤꯅꯤꯗ. ꯃꯅꯦꯝꯗ ꯌꯦꯡꯗꯨꯅ ꯑꯃꯨꯛ ꯍꯥꯏ. ꯏꯃꯥ, ꯅꯆꯥꯅ ꯉꯥ ꯃꯆꯥ ꯑꯃꯁꯨ ꯂꯩꯔꯛꯄꯅꯤ. ꯃꯁꯤ ꯊꯣꯡꯂꯒ ꯆꯥꯛ ꯌꯥꯝꯅ ꯆꯥꯕꯤꯌꯨ. ꯑꯅꯥꯕꯁꯦ ꯈꯔ ꯊꯨꯅ ꯐꯅꯕ ꯍꯣꯠꯅꯁꯤꯀꯣ ꯏꯃꯥ. ꯑꯁꯨꯝꯅ ꯉꯥꯏꯍꯥꯛ ꯂꯩꯔꯝꯂꯕ ꯃꯇꯨꯡꯗ ꯃꯥꯟꯖꯁꯨ ꯑꯃꯨꯛ ꯆꯠꯈ꯭ꯔꯦ. ꯑꯔꯨꯕꯤꯁꯨ ꯂꯩꯀꯥꯏ ꯀꯣꯏꯕ ꯌꯥꯕꯈꯩ ꯀꯣꯏꯔꯨꯔꯒ ꯍꯧꯖꯤꯛꯇꯗ ꯃꯌꯨꯝꯗ ꯍꯜꯂꯛꯂꯝꯃꯤ. ꯃꯁꯤꯗ ꯂꯥꯡꯂꯦꯟ ꯑꯃꯅ ꯍꯥꯏ.
Inamabu ngasai makai kadaidu chatpiruge. Satkhraga halakani haiba khangdabasibu karino. He ngang, kaino nangna haido? Nang asibu aigi imaro. Karigino, nangna aigi khongthang khudingda yengsiliba. Yengsinbagi wanati inama. Namidangi thongnaba cheng amata leite. Aise kaithel phawba chatlaga amukta waluge haina tawbani. Yumsida ima anabase mahak mathanda thamlamlaga ai kamaina chatoino. Inama halakpa ai ngasai de ngairibani. Ho ai bamu ngaidrabasu nangi chatpham thokpa adum chatkiba yadro. Ai amu paksilakpagi kari mathau tabage. Ima mathanda thamlambada nungaite haina tawbani. Ho ai leirabasu nama sigi seba aina tawgadaba natte. Manakta changba phawba hangoine idea. Manam namthiriba. Manam phana namthirasu mahakase inamagi imana tabra. Magombi ima ama leibaga ai pamjade ko. Mabuk chela sinaga phatriba. Pamjade ai. Langlendu wa makha tana ngangnarubada halake. Langlendu wa makha tana ngangnarubana kari sukanaroi haina khanduna. Inama ai kaithel phawbada chalukhige thuna halake. Asi hairamduna mahak imungda changki. Makhutta khaw ma paiduna mahak mapalda amuk thoklai. Mahak thongal tamna thokre. Mabu yengna arubina haijai. Hanadi imonga moladana leirambani. Mayom hek pankibadagi masige ngangse karino matawri. Wahai watana marola ma ngangsak bahiriba. Onthokna masak ase nungsikidrada. Imungda mamaidu sat amuk leishilli. Masida wakhal ama sat lai. Ahibu makhoi ta chawsu thabak halak lamkhiroi. Langlen phangle kaithel da chatkri. Ahibu imasibu hekta tanja phanglingi sida hatlaura sirane. Koine sangna matam lauduna sum lei thadau sarupudi. Hoide he asuk yamna tingkhang tumbongna yuduna leidau sarupudi kok hek hatokpa haiduni. Asumna irai laina khanduna mahak imungda changi. Manemgi kaduda makhongdu tapna thangjinduna changi. Phamungda hiptuna leiriba manem aduda phalap mamit aduna yengi. Tanja chaba ama yenglibani mahakido. Aduba tanja ma iphang phangdrabada mahak magi ka tamna amuk chatli. Phamung aduda phamthaduna haijai. As oideba. Ahinadi hojik hekta hatlage haina tawbani. Masigi hanubise mamit ase chapfumuk laukthokduna lei haibanida. Tanja se lemna hek mangida ko ai. Mathangi numitni nongthelni. Lei mahal kanna tumli. Langlen chu mamana tumkhiba aduda mapalda thokduna thabak khara tawri. Arubisu imungda makhoigi kada leiri. Leikaigi nupi kusumdu Langlen la e haiba pawdu taraduna masu laklibani. Langlen bu uraduna. Langlen ai la iye. Nang la e haibaduda. Haima kusum la o chang o. Thabak tawrambadu tokduna mata kusumbu kaushinduna. Makhoi ani phamduna wari sanai. Kusumna hangi. Ibema nangbu karam tawribage. Karam tawba haibu ngamna ba adumak panglei marai haibadunida. Ado nangdi aisu dum leiri ahongba karisu leite. Wangthoibadi nakhoi nibo hojik karamba phibamda leirage. Ibema chela se haiduna kri taktuna adum leirabo potnida. Aina ngamkhiroi haiduna adum leirini. Nang sukok matung inakhro kaino chahi haire chapchare. Matam khra yumda leikhiga haina khalle. Yare ibema Ningol nabu mapamda kayam kuin leigani haibagi. Aigi wadi matang chari gaida satpat hekta chathauro sini. Ngai ko se imana nang uninge haiduna lehauribani. Nang aikhoidamta chatlusi. Ha haujikpo. Inedi imabudi tumli. Adoidi phari ine tumlinge sida aikhoininge hak aikhoida phatchatlurasi. Imana nang hangduna lehaurabani. Langlensu mata ko sumna adumna hairabada hoi haiduna. Mama tumlibasibo haina khanduna makhoi ani yum madudagi thokri. Phamungda hiptuna leiramba arubido phok haugalai aduga haijai. Langlenche kusum hoida chatkriba mali. Hais ngasigi tanjasi manghanba sungya yadri. Ima phangli tumduna leiri. Aina ninglibase hekta pangthok haurage. Asumna mabukningda jab yungna khalladuna mahak haugatli. Kadudagi thoi mapalda thokduna haiphet yengi. Kanasu leiba udi. Tanja chare haina khanduna manemgi kada makhongdu tapna thangduna mahak changshilli. Manemna ningaidana tumlibado mahak ui machinda soli. Tumuna tumoba. Ngasidagidi nang pena tumba phanglin. Nang leibadagi ese waraba. Nang tahatlaga loire. Asi khanduna tapna changshilli. Aduga manemgi nakalda leiriba mondo paiduna manemgi machinladuda kanna hekta namsilli.
Ngasigi numit asida manem asibu hatlage haina khalli. Lay mahal tumduna layrambadu adumna machilda adumna kanna namsilakpaduda mahak mikap thoklai. Lawbasu ngamda makhong makhutu kauduna mahak yamna wana lay. Tanja asida khombadu mayumda halaktuna mamagi kada hek changlai. Ngasidi thabak subadu khara nganna halakpani. Magi nupina tawriba mawong mataw adubu ubada mana senchinduna magi nupigi makhut aduda tapaiduna satchingthui. Aduga arubigi makhajaida makhubakna saphukana thazilli aduga hai. Nangna tawribasi karino? Ha? Nangna tawribasi karino? Imasibu nangna hatnaba. Hai, mihatpi! Nang asibu karamba nupino? Khomba asawani henmalladuna magi nupibu sathina purami. Lay mahal yamna wana phamung aduda layri. Arubi mapuroibana adumna phuba kaubanet patawrakpaduda ana chainadu khangba ngamdre makhol thokna hai. Akhoi thacho, ai lale, ai lanjari, ai bamukta phuba lepiyo. Sauningbagi mayaina arubibu sathina phuri. Langlenchu yum tamna changlakpada imungda launabagi khonjel ama tabaduda imungda thuna changi. Tacho, kaidawrage, karigino inamabu phuriba. Abem, mashi yamna phataba nupini. Mahakni imasibu mona namduna hatke haina tawramlibani. Ha, imabo. Asuk yamna phataba nupisibu karamba nupino? Asuk phataba. Asi haiduna amuka supui. Arubina langlengi matungda changshinduna. Langlen, nakhoi tachause amukta khamo. Tacho, Yari tokpiro. manamada yengduna hai. Inama, nangase, ainadi kayada luna khanjaruba. Adubu nangnadi imahamade aibu matam pumnamakta yeknaba amagumna khanbako. Inama, ngasi phawba sida imahamade aina inamagi kari phattanaba thabak tawkhiba yawkhrabage. Karigino, inamana imaga aigabu asuk yamna nungsibidribase. Asi haiduna langlen mitludagi pirang sinthaduna kapchai khombana hai. Mahakti shani sa asuk yamna phattaba nupi. Sa nangdi mi marak asida leibiyar. Nang haujimak yum masibu thadoktuna sarkigadabani. Mafam masida nang mikop amata panthana leibiyaroi. Asi haiduna arubigi makhudanga duda tapaiduna chingi arubina. Langlen, ai mamukta kham, ai chatpa ngamloye. Ai yam sida dum leige, Langlen. La, nang haujimak chalo la. Arubina makhutu phatkan thokduna manemgi nakta senchilli. Manemgi makhongdu konduna kaptuna hai. Ima, namau lanjakri. Ima ki mafamda namau tasingna lanjakri. Namau wa pangbini khanduna mukta ngakpiyo. Asi haiduna haijai. Lay mahal haifam khangde. Arubina. Ima, namau bu yum sida lengdana dumak lehanbiyo ba. Namau amuk khana phattaba wakhal kanjararoi. Ima ki mafamda tawhaidaba thabak amata tawjararoi. Ima, namau bu mukta ngakpiyo. Langlen su. Inama, Langlen, inama tasingna lankri. Inama bu mukta ngakpiyo. Inama. Asumna numit asida arubi wakhal tarakhirammi. Mahak wakhal taraktuna manembu nungsi chanana tawduna laikhirami.